ꯃꯌꯥꯝꯕꯨ ꯑꯃꯨꯛꯀ ꯍꯟꯅ ꯍꯔꯥꯎ ꯁꯤꯀꯣꯟꯅ ꯇꯔꯥꯝꯅ ꯑꯣꯛꯆꯔꯤ꯫ ꯉꯁꯤ ꯍꯔꯥꯎ ꯁꯤꯀꯣꯟꯅ ꯄꯨꯔꯛꯂꯤꯕ ꯐꯤꯂꯝ ꯑꯁꯤ ꯁꯥꯎꯠ ꯀꯣꯔꯤꯌꯥꯒꯤ ꯃꯃꯤꯡ ꯌꯥꯝꯅ ꯂꯩꯕ ꯐꯤꯂꯝꯅꯤ꯫ ꯂꯝ ꯂꯝꯒꯤ ꯂꯣꯟ ꯀꯌꯥꯗ ꯑꯔꯊ ꯍꯟꯗꯣꯛꯇꯨꯅ ꯁꯥꯟꯅꯈ꯭ꯔꯕ ꯌꯥꯝꯅ ꯐꯖꯕ ꯀꯣꯔꯤꯌꯥꯟ ꯐꯤꯂꯝꯅꯤ꯫ ꯑꯦꯋꯥꯔꯗ ꯀꯌꯥꯁꯨ ꯐꯪꯈꯤꯕ꯫ 2004ꯗ ꯔꯤꯂꯤꯁ ꯇꯧꯈꯤꯕ ꯐꯤꯂꯝ ꯃꯃꯤꯡꯅ ꯑꯦ ꯃꯣꯃꯦꯟꯠ ꯇꯨ ꯔꯤꯃꯦꯝꯕꯔ ꯍꯥꯏꯕ ꯐꯤꯂꯝꯗꯨꯅꯤ꯫ ꯍꯧꯖꯤꯛ ꯑꯩꯈꯣꯏ ꯐꯤꯂꯝ ꯑꯁꯤ ꯍꯧꯔꯁꯤ꯫ ꯐꯤꯂꯝ ꯍꯧꯔꯛꯄꯗ ꯁꯨꯖꯦꯟ ꯀꯧꯕ ꯅꯨꯄꯤ ꯑꯃꯅ ꯇ꯭ꯔꯦꯟꯒꯤ ꯇꯤꯀꯦꯠ ꯑꯅꯤ ꯄꯥꯏꯔꯗꯨꯅ ꯃꯍꯥꯛꯀꯤ ꯅꯨꯡꯁꯤꯖꯕ ꯅꯨꯄꯥ ꯑꯗꯣ ꯉꯥꯏꯕꯒꯤ ꯁꯤꯟ ꯑꯗꯨ ꯎꯠꯂꯛꯏ꯫ ꯃꯍꯥꯛꯅ ꯄꯨꯡ ꯌꯦꯡ ꯌꯦꯡꯂꯗꯨꯅ ꯃꯍꯥꯛ ꯂꯥꯛꯀꯗꯕ ꯃꯥꯏꯀꯩꯔꯣꯝꯗ ꯌꯦꯡꯗꯨꯅ ꯂꯩꯔꯝꯃꯤ꯫ ꯉꯥꯏꯕ ꯉꯝꯗ꯭ꯔꯗꯨꯅ ꯃꯍꯥꯛꯅ ꯃꯍꯥꯛꯀꯤ ꯕꯦꯒ ꯑꯗꯣ ꯌꯥꯜꯂꯒ ꯀꯞ ꯀꯞꯇꯨꯅ ꯍꯜꯂꯛꯈꯤ꯫ ꯑꯗꯨꯒ ꯃꯍꯥꯛꯅ ꯀꯣꯜ ꯗ꯭ꯔꯤꯡꯛꯁ ꯌꯣꯟꯐꯝ ꯗꯨꯀꯥꯟ ꯑꯃꯗ ꯀꯣꯜ ꯗ꯭ꯔꯤꯡꯛꯁ ꯑꯃ ꯂꯩꯔꯒ ꯃꯍꯥꯛꯅ ꯗꯨꯀꯥꯟ ꯑꯗꯨꯗꯒꯤ ꯊꯣꯛꯈꯤ꯫ ꯈꯔ ꯆꯠꯂꯕ ꯃꯇꯨꯡꯗ ꯃꯍꯥꯛꯅ ꯈꯪꯅꯤꯡ ꯅꯤꯡꯁꯤꯡꯉꯛꯏ, "ꯑꯦ, ꯑꯩꯗꯤ ꯀꯣꯜ ꯗ꯭ꯔꯤꯡꯛ ꯂꯩꯔꯒ ꯀꯣꯜ ꯗ꯭ꯔꯤꯡꯛꯗꯤ ꯄꯨꯗꯕꯤ ꯂꯥꯛꯑꯦꯅ" ꯍꯥꯏꯗꯨꯅ ꯃꯍꯥꯛꯅ ꯗꯨꯀꯥꯟ ꯑꯗꯨꯗ ꯑꯃꯨꯛ ꯍꯜꯂꯒ ꯂꯥꯛꯄꯗ ꯃꯍꯥꯛꯅ ꯊꯣꯡꯖꯤꯟꯗ ꯅꯨꯄꯥ ꯑꯃ ꯊꯦꯡꯅꯩ꯫ ꯅꯨꯄꯥ ꯑꯗꯨ ꯊꯦꯡꯅꯕꯗꯨꯗ ꯅꯨꯄꯥꯗꯨꯒꯤ ꯃꯈꯨꯠꯇꯨꯗ ꯃꯍꯥꯛꯅ ꯂꯩꯔꯝꯕ ꯀꯣꯜ ꯗ꯭ꯔꯤꯡꯛꯁꯇꯨꯒ ꯆꯞ ꯃꯥꯟꯅꯕ ꯑꯃ ꯄꯥꯏꯔꯒ ꯂꯩꯔꯝꯕꯗꯨꯗ ꯃꯍꯥꯛꯅ ꯀꯥꯎꯟꯇꯔꯗ ꯌꯦꯡꯂꯨꯕꯗ ꯃꯍꯥꯛꯅ ꯂꯩꯕ ꯀꯣꯜ ꯗ꯭ꯔꯤꯡꯛꯁꯇꯣ ꯂꯩꯕ ꯎꯗꯕꯗꯒꯤ ꯅꯨꯄꯥ ꯑꯗꯨꯒꯤ ꯃꯈꯨꯠꯇꯨꯗꯒꯤ ꯃꯍꯥꯛꯅ ꯀꯣꯜ ꯗ꯭ꯔꯤꯡꯛꯁꯇꯣ ꯃꯨꯜꯂꯒ ꯃꯍꯥꯛꯅ ꯀꯣꯜ ꯗ꯭ꯔꯤꯡꯛꯁꯇꯣ ꯍꯥꯡꯇꯣꯛꯑꯒ ꯊꯛꯑꯒ ꯅꯨꯄꯥꯗꯨꯒꯤ ꯃꯃꯥꯡꯗꯨꯗ ꯍꯟꯅ ꯌꯦꯡꯂꯝꯗꯕꯤꯗ ꯆꯠꯈꯤ꯫ ꯒꯥꯔꯤ ꯀꯥꯈꯠꯂꯕ ꯃꯇꯨꯡꯗ ꯁꯨꯖꯦꯟꯅ ꯃꯍꯥꯛꯀꯤ ꯕꯦꯒ ꯑꯗꯣ ꯍꯥꯡꯗꯨꯅ ꯌꯦꯡꯕꯗ ꯃꯍꯥꯛꯀꯤ ꯄꯔꯁ ꯌꯥꯎꯔꯝꯗꯦ ꯍꯥꯏꯗꯨꯅ ꯃꯍꯥꯛꯅ ꯇꯤꯡꯉꯛ ꯇꯤꯡꯉꯛ ꯌꯦꯡꯗꯨꯅ ꯅꯤꯡꯁꯤꯡꯉꯛꯏ, "ꯑꯦ, ꯑꯩꯗꯤ ꯗꯨꯀꯥꯟꯗꯨꯗ ꯍꯨꯟꯇꯣꯛꯑꯝꯃꯦ" ꯍꯥꯏꯗꯨꯅ ꯃꯍꯥꯛꯅ ꯗꯨꯀꯥꯟ ꯑꯗꯨꯗ ꯍꯜꯂ ꯂꯥꯛꯄ ꯃꯇꯝꯗ ꯗꯨꯀꯥꯟ ꯃꯄꯨꯗꯨꯅ ꯁꯨꯖꯦꯟꯒꯤ ꯕꯦꯒꯀ ꯃꯍꯥꯛꯅ ꯂꯩꯕ ꯀꯣꯜ ꯗ꯭ꯔꯤꯡꯛꯁꯇꯨꯒ ꯄꯨꯊꯣꯛꯑꯒ ꯄꯤꯔꯝꯃꯤ꯫ ꯃꯗꯨꯗ ꯁꯨꯖꯦꯟꯅ ꯈꯪꯅꯤꯡ ꯅꯤꯡꯁꯤꯡꯉꯛꯏ, "ꯑꯩꯅ ꯊꯛꯂꯨꯔꯤꯕ ꯀꯣꯜ ꯗ꯭ꯔꯤꯡꯛꯁꯇꯨꯗꯤ ꯅꯨꯄꯥꯗꯨꯒꯤ ꯑꯣꯏꯔꯝꯃꯅꯤ" ꯍꯥꯏꯗꯨꯅ ꯃꯍꯥꯛꯅ ꯃꯄꯥꯟꯗ ꯊꯣꯛꯂꯛꯇꯨꯅ ꯅꯨꯄꯥ ꯑꯗꯨꯕꯨ ꯀꯣꯏꯌꯦꯡ ꯌꯦꯡꯉꯤ꯫ ꯃꯗꯨꯗ ꯅꯨꯄꯥ ꯑꯗꯨꯗꯤ ꯂꯩꯔꯝꯗꯦ꯫ ꯃꯗꯨ ꯂꯩꯔꯝꯗꯕꯗꯨꯗ ꯃꯍꯥꯛ ꯃꯌꯨꯝꯗ ꯍꯜꯂꯛꯈꯤ꯫ ꯃꯌꯨꯝ ꯌꯧꯔꯕ ꯃꯇꯨꯡꯗ ꯃꯍꯥꯛꯀꯤ ꯏꯃꯨꯡ ꯃꯅꯨꯡꯒ ꯁꯨꯖꯦꯟꯅ ꯆꯥꯛ ꯆꯥꯃꯤꯟꯅꯕꯒꯤ ꯁꯤꯟ ꯑꯗꯨ ꯎꯠꯂꯛꯏ꯫ ꯅꯣꯡꯉꯥꯜꯂꯛꯄꯗ ꯁꯨꯖꯦꯟꯅ ꯃꯍꯥꯛꯀꯤ ꯃꯄꯥꯒꯤ ꯒꯥꯔꯤ ꯇꯣꯡꯗꯨꯅ ꯃꯍꯥꯛꯀꯤ ꯃꯄꯥꯒꯤ ꯊꯕꯛ ꯁꯨꯐꯝ ꯃꯐꯝ ꯑꯗꯨꯗ ꯂꯥꯛꯃꯤꯟꯅꯔꯝꯃꯤ꯫ ꯁꯨꯖꯦꯟꯒꯤ ꯃꯄꯥꯅ ꯊꯕꯛ ꯁꯨꯐꯝ ꯃꯐꯝ ꯑꯗꯨꯗ ꯐꯤꯔꯣꯜ ꯍꯣꯡꯗꯣꯛꯂꯒ ꯆꯪꯉꯛꯄ ꯃꯇꯝꯗ ꯃꯈꯣꯏ ꯊꯕꯛ ꯁꯨꯐꯝꯗ ꯃꯔꯩ ꯀꯟꯅ ꯌꯦꯠꯅꯗꯨꯅ ꯂꯩꯔꯝꯃꯤ꯫ ꯃꯔꯩ ꯌꯦꯠꯅꯐꯝ ꯑꯗꯨꯗ ꯁꯨꯖꯦꯟꯒꯤ ꯃꯄꯥꯅ ꯆꯪꯉꯛꯇꯨꯅ ꯀꯔꯤꯒꯤ ꯌꯦꯠꯅꯔꯤꯕ ꯃꯔꯩꯅꯣ ꯍꯥꯏꯗꯨꯅ ꯍꯪꯉꯛꯄꯗ ꯃꯌꯥꯝꯅ ꯈꯨꯝꯂꯛꯏ, "ꯑꯁꯤꯗ ꯅꯍꯥ ꯑꯃ ꯂꯩꯔꯤꯁꯦ, ꯃꯍꯥꯛꯅ ꯆꯀ꯭ꯔꯤ ꯇꯧꯕꯗꯒꯤ ꯃꯌꯥꯝꯁꯦ ꯊꯕꯛ ꯂꯦꯞꯇꯨꯅ ꯂꯩꯔꯤꯕꯅꯤ꯫" ꯃꯗꯨꯗ ꯁꯨꯖꯦꯟꯒꯤ ꯃꯄꯥꯅ ꯅꯍꯥꯗꯨꯗ ꯍꯪꯉꯛꯄꯗ ꯅꯍꯥꯗꯨꯅ ꯍꯥꯏꯔꯛꯏ, "ꯃꯌꯥꯝꯅ ꯍꯧꯖꯤꯛ ꯀꯪꯀ꯭ꯔꯤꯠ ꯍꯥꯞꯁꯦ ꯍꯥꯏꯗꯨꯅ ꯍꯥꯏꯔꯤ꯫ ꯀꯔꯤꯒꯨꯝꯕ ꯀꯪꯀ꯭ꯔꯤꯠꯁꯦ ꯆꯣꯠꯂꯤꯉꯩꯗ ꯍꯥꯞꯂꯒꯗꯤ ꯃꯄꯥꯡꯒꯜꯁꯨ ꯌꯥꯎꯔꯣꯏ꯫ ꯑꯗꯨꯗꯨꯒ ꯕꯤꯜꯗꯤꯡꯁꯦ ꯀꯔꯤꯒꯨꯝꯕ ꯖ꯭ꯋꯥꯔꯒꯨꯝꯕ ꯍꯥꯔꯛꯄ ꯑꯃꯗ ꯑꯗꯨꯝ ꯅꯤꯡꯈꯥꯏꯈꯤꯅꯤ꯫ ꯑꯩꯈꯣꯏꯅ ꯁꯤꯒꯤ ꯍꯩꯔꯤꯕ ꯐ꯭ꯂꯣꯔꯁꯦ ꯀꯪꯂꯒ ꯀꯪꯀ꯭ꯔꯤꯠꯁꯦ ꯍꯥꯞꯁꯦ ꯍꯥꯏꯗꯨꯅ ꯑꯃꯨꯛꯀꯁꯨ ꯃꯍꯥꯛꯅ ꯁꯨꯖꯦꯟꯒꯤ ꯃꯄꯥꯗ ꯒ꯭ꯌꯥꯟ ꯇꯥꯅꯕ ꯍꯥꯏꯔꯝꯂꯒ ꯃꯍꯥꯛꯅ ꯅꯈꯣꯏꯅ ꯑꯩꯅ ꯍꯥꯏꯔꯤꯁꯦ ꯊꯥꯖꯗ꯭ꯔꯒ ꯌꯦꯡꯉꯣ ꯂꯥꯎ ꯍꯥꯏꯗꯨꯅ ꯁꯥꯎꯔꯞꯅ ꯆꯠꯈ꯭ꯔꯒ ꯁꯨꯖꯦꯟꯒꯤ ꯃꯄꯥꯕꯨ ꯀꯧꯔꯒ ꯃꯍꯥꯛꯅ ꯄꯤꯂꯔ ꯑꯃ ꯊꯥꯡꯒꯠꯇꯨꯅ ꯁꯨꯖꯦꯟꯒꯤ ꯃꯄꯥꯗ ꯌꯦꯡꯍꯜꯂꯝꯃꯤ꯫ ꯑꯁꯤꯗ ꯂꯩꯔꯤꯕ ꯄꯤꯂꯔ ꯑꯁꯦ ꯑꯁꯤꯁꯨ ꯀꯪꯗ꯭ꯔꯤ꯫ ꯀꯔꯤꯒꯨꯝꯕ ꯁꯤꯁꯤꯗ ꯑꯩꯈꯣꯏꯅ ꯀꯪꯀ꯭ꯔꯤꯠ ꯍꯥꯞꯆꯤꯜꯂꯒꯗꯤ ꯑꯗꯨꯝ ꯕꯤꯜꯗꯤꯡꯁꯦ ꯅꯤꯡꯒꯥꯏꯔꯛꯀꯅꯤ꯫ ꯃꯗꯨꯗ ꯄꯦꯜꯂꯗꯨꯅ ꯁꯨꯖꯦꯟꯒꯤ ꯃꯄꯥꯅ ꯍꯪꯉꯛꯑꯝꯃꯤ, "ꯅꯪꯒꯤ ꯅꯃꯤꯡꯗꯣ ꯀꯔꯤꯕ?" ꯑꯗꯨꯗ ꯆꯥꯔꯜꯁꯅ ꯈꯨꯝꯃꯛꯑꯝꯃꯤ, "ꯍꯟꯖꯟ ꯍꯟꯖꯟ ꯍꯥꯏꯔꯕꯨꯛꯇ ꯑꯩꯒꯤ ꯃꯤꯡꯗꯣ ꯅꯤꯡꯁꯤꯡꯗꯦ꯫" ꯆꯥꯔꯜꯁꯅ ꯆꯠꯈꯤꯕꯗꯨꯗ ꯁꯨꯖꯦꯟꯅ ꯒꯥꯔꯤꯗꯒꯤ, "ꯑꯁꯤꯒꯤ ꯅꯨꯄꯥ ꯑꯁꯤꯗꯤ ꯑꯩꯅ ꯃꯉꯣꯟꯗꯒꯤ ꯀꯣꯜ ꯗ꯭ꯔꯤꯡꯛꯁ ꯃꯨꯜꯂ ꯊꯛꯈꯤꯕꯗꯨꯅꯤ" ꯍꯥꯏꯗꯨꯅ ꯅꯤꯡꯁꯤꯡꯉꯛꯏ꯫ ꯃꯇꯝꯗꯨꯗ ꯃꯄꯥꯅ ꯒꯥꯔꯤꯗ ꯐꯝꯃꯛꯇꯨꯅ ꯃꯈꯣꯏ ꯒꯥꯔꯤ ꯃꯅꯤꯡ ꯍꯜꯂꯗꯨꯅ ꯁꯨꯖꯦꯟꯒꯤ ꯑꯣꯐꯤꯁꯇ ꯃꯄꯥꯅ ꯊꯤꯜꯂꯛꯑꯝꯃꯤ꯫ ꯑꯣꯐꯤꯁ ꯌꯧꯔꯕ ꯃꯇꯨꯡꯗ ꯁꯨꯖꯦꯟꯅ ꯃꯍꯥꯛꯀꯤ ꯁꯦꯀ꯭ꯔꯦꯇꯔꯤꯕꯨ ꯀꯧꯔꯒ ꯃꯈꯣꯏꯒꯤ ꯑꯣꯐꯤꯁꯀꯤ ꯔꯤꯅꯣꯚꯦꯁꯟ ꯇꯧꯕꯒꯤ ꯀꯔꯝꯅ ꯀꯃꯥꯏꯅ ꯇꯧꯁꯤꯒꯦ ꯍꯥꯏꯗꯨꯅ ꯋꯥ ꯇꯥꯟꯅꯔꯝꯃꯤ꯫ ꯑꯗꯨꯒ ꯁꯨꯖꯦꯟꯅ ꯑꯥꯏꯗꯤꯌꯥ ꯑꯃ ꯂꯥꯛꯂꯗꯨꯅ ꯃꯍꯥꯛꯅ ꯃꯍꯥꯛꯀꯤ ꯃꯄꯥꯗ ꯐꯣꯟ ꯇꯧꯔꯒ ꯀꯟꯁꯇ꯭ꯔꯛꯁꯟꯒꯤ ꯃꯤ ꯑꯃ ꯊꯥꯔꯛꯑꯣ ꯍꯥꯏꯗꯨꯅ ꯃꯄꯥꯗ ꯃꯍꯥꯛꯅ ꯍꯥꯏꯖꯔꯝꯃꯤ꯫ ꯃꯗꯨꯗ ꯃꯄꯥꯅ ꯍꯔꯥꯎꯅ, "ꯑꯣ, ꯐꯔꯦ ꯐꯔꯦ, ꯊꯥꯔꯛꯑꯒꯦ" ꯍꯥꯏꯗꯨꯅ, "ꯍꯌꯦꯡ ꯍꯦꯛ ꯑꯣꯐꯤꯁ ꯍꯥꯡꯕꯒ ꯅꯪꯒꯤ ꯑꯣꯐꯤꯁꯇ ꯊꯥꯔꯛꯑꯒꯦ, ꯑꯩꯅ ꯌꯥꯝꯅ ꯊꯥꯖꯕ ꯃꯤ ꯑꯃ ꯂꯩ" ꯍꯥꯏꯔꯒ ꯃꯄꯥꯅ ꯐꯣꯟꯗꯣ ꯊꯝꯈ꯭ꯔꯒ ꯃꯊꯪꯒꯤ ꯅꯣꯡꯉꯥꯜꯂꯛꯄꯗ ꯁꯨꯖꯦꯟꯅ ꯃꯍꯥꯛꯀꯤ ꯑꯣꯐꯤꯁꯀꯤ ꯒꯦꯠꯇꯣ ꯍꯥꯡꯂꯨꯕꯗ ꯆꯥꯔꯜꯁꯇꯣ ꯃꯍꯥꯛꯀꯤ ꯑꯣꯐꯤꯁꯇ ꯂꯥꯛꯑꯝꯃꯤ꯫ ꯃꯈꯣꯏ ꯑꯅꯤ ꯑꯍꯥꯟꯕ ꯎꯕꯗ ꯇꯤꯡꯉꯛ ꯇꯤꯡꯉꯛ ꯌꯦꯡꯅꯔꯗꯨꯅ ꯁꯨꯖꯦꯟꯅ ꯊꯕꯛ ꯁꯨꯐꯝ ꯑꯗꯣꯝꯗ ꯃꯈꯨꯠ ꯊꯤꯜꯂꯒ ꯇꯥꯛꯈꯤ꯫ ꯃꯗꯨꯗ ꯆꯥꯔꯜꯁꯁꯨ ꯊꯕꯛ ꯁꯨꯐꯝ ꯑꯗꯣꯝꯗꯨꯗ ꯆꯪꯁꯤꯜꯂꯒ ꯀꯔꯤꯝꯕꯨ ꯍꯣꯏ ꯃꯥꯏ ꯍꯥꯏꯗꯕꯤꯗ ꯃꯍꯥꯛꯅ ꯐꯛꯂꯥꯡꯗꯣ ꯅꯨꯡꯙꯪ ꯑꯃ ꯄꯥꯏꯔꯒ ꯊꯨꯒꯥꯏꯕ ꯍꯧꯔꯛꯏ꯫ ꯀꯔꯤꯝꯇ ꯍꯥꯏꯅꯗ꯭ꯔꯒꯁꯨ ꯆꯥꯔꯜꯁꯇꯣ ꯃꯍꯥꯛ ꯃꯁꯥꯒꯤ ꯃꯊꯧ ꯈꯪꯕ ꯃꯤꯅꯤꯅ ꯃꯍꯥꯛꯅ ꯊꯣꯛꯄ ꯊꯕꯛ ꯑꯗꯣ ꯇꯧꯕ ꯍꯧꯔꯝꯃꯤ꯫ ꯃꯊꯪꯒꯤ ꯁꯤꯟꯗ ꯁꯨꯖꯦꯟꯅ ꯀꯣꯏꯟ ꯊꯥꯗꯗꯨꯅ ꯃꯍꯥꯛꯅ ꯀꯣꯜ ꯗ꯭ꯔꯤꯡꯛꯁ ꯑꯃ ꯂꯧꯊꯣꯛꯑꯒ ꯊꯛꯀꯦ ꯇꯧꯕꯗ ꯆꯥꯔꯜꯁꯅ ꯁꯨꯖꯦꯟꯒꯤ ꯃꯈꯨꯠꯇꯒꯤ ꯃꯍꯥꯛꯅ ꯃꯨꯟꯈꯤꯕꯗꯧꯅ ꯀꯣꯜ ꯗ꯭ꯔꯤꯡꯛꯁꯇꯣ ꯃꯨꯜꯂꯒ ꯁꯨꯖꯦꯟꯒꯤ ꯃꯃꯥꯡꯗ ꯆꯥꯔꯜꯁꯅ ꯌꯥꯝꯅ ꯁ꯭ꯇꯥꯏꯂꯤꯁ ꯑꯣꯏꯕ ꯃꯑꯣꯡꯗ ꯊꯛꯈꯤ꯫ ꯁꯨꯖꯦꯟꯁꯨ ꯇꯤꯡꯉꯛ ꯇꯤꯡꯉꯛ ꯌꯦꯡꯗꯨꯅ ꯂꯩꯍꯧꯏ꯫ ꯆꯥꯔꯜꯁꯁꯨ ꯃꯍꯥꯛꯅ ꯍꯟꯅꯕ ꯒꯥꯔꯤꯗ ꯐꯝꯗꯨꯅ ꯆꯠꯀꯦ ꯇꯧꯕꯗ ꯁꯨꯖꯦꯟꯅ ꯃꯈꯨꯠ ꯇꯤꯡꯊꯣꯛꯇꯨꯅ ꯒꯥꯔꯤ ꯈꯥꯝꯅꯕ ꯍꯣꯠꯅꯕꯗ ꯁꯨꯖꯦꯟꯒꯤ ꯕꯦꯒ ꯑꯗꯣ ꯍꯨꯔꯥꯟꯕ ꯑꯃꯅ ꯄꯨꯗꯨꯅ ꯆꯠꯈꯤ꯫ ꯃꯇꯝ ꯑꯗꯨꯗ ꯏꯈꯪ ꯈꯪꯍꯧꯗꯅ ꯆꯥꯔꯜꯁꯅ ꯃꯍꯥꯛꯀꯤ ꯒꯥꯔꯤꯒꯤ ꯊꯣꯡ ꯑꯗꯣ ꯍꯥꯡꯗꯣꯛꯇꯨꯅ ꯍꯨꯔꯥꯟꯕꯗꯨꯅ ꯆꯥꯔꯜꯁꯀꯤ ꯒꯥꯔꯤꯒꯤ ꯊꯣꯡꯗ ꯌꯩꯁꯜꯂꯗꯨꯅ ꯑꯦꯛꯁꯤꯗꯦꯟ ꯊꯣꯛꯇꯨꯅ ꯆꯥꯔꯜꯁꯅ ꯁꯨꯖꯦꯟꯒꯤ ꯕꯦꯒ ꯑꯗꯣ ꯄꯤꯔꯒ ꯁꯨꯖꯦꯟꯕꯨ ꯃꯌꯨꯝꯗ ꯊꯤꯟꯕꯤꯔꯛꯑꯝꯃꯤ꯫ ꯃꯗꯨꯗ ꯂꯝꯕꯤꯗ ꯁꯨꯖꯦꯟꯅ ꯅꯨꯃꯤꯗꯥꯡꯗ ꯃꯍꯥꯛꯅ ꯀꯣꯜ ꯗ꯭ꯔꯤꯡꯛꯁ ꯃꯨꯜꯂꯒ ꯊꯛꯈꯤꯕ ꯑꯗꯣ ꯁꯣꯏꯈ꯭ꯔꯦ ꯍꯥꯏꯗꯨꯅ ꯍꯥꯏꯖꯔꯛꯑꯝꯃꯤ꯫ ꯃꯗꯨꯗ ꯆꯥꯔꯜꯁꯅ ꯀꯔꯤꯝꯕꯨ ꯈꯨꯝꯃꯝꯗꯦ꯫ ꯆꯥꯔꯜꯁꯀꯤ ꯃꯑꯣꯡ ꯃꯇꯧꯗꯨꯅ ꯁꯨꯖꯦꯟꯕꯨ ꯌꯥꯝꯅ ꯏꯝꯄ꯭ꯔꯦꯁ ꯑꯣꯏꯍꯟꯗꯨꯅ ꯃꯍꯥꯛꯅ ꯃꯊꯪꯒꯤ ꯅꯨꯃꯤꯠꯇ ꯑꯣꯐꯤꯁꯇ ꯂꯩꯔꯕ ꯆꯥꯔꯜꯁꯀꯤ ꯋꯥꯈꯜ ꯑꯗꯨꯝ ꯈꯜꯂꯗꯨꯅ ꯃꯍꯥꯛꯅ ꯆꯥꯔꯜꯁꯀꯤ ꯂꯩꯐꯝꯗ ꯃꯍꯥꯛꯀꯤ ꯃꯃꯥꯟꯅꯕꯤ ꯈꯔꯒ ꯂꯥꯛꯇꯨꯅ ꯆꯥꯔꯜꯁꯅ ꯂꯩꯔꯤꯕ ꯃꯅꯥꯛꯇꯨꯗ ꯃꯈꯣꯏ ꯑꯍꯨꯝ ꯃꯔꯤꯗꯣ ꯍꯪꯀꯠ ꯍꯟꯗ ꯍꯪꯀꯠ ꯍꯟꯗ ꯆꯠꯇꯨꯅ ꯆꯥꯔꯜꯁꯅ ꯌꯦꯡꯉꯛꯅꯕ ꯍꯥꯏꯗꯨꯅ ꯉꯥꯏꯗꯨꯅ ꯂꯩꯔꯝꯃꯤ꯫ ꯆꯥꯔꯜꯁꯅ ꯃꯈꯣꯏꯗ ꯊꯑꯣꯏꯅ ꯏꯌꯦꯡ ꯌꯦꯡꯉꯨꯗꯅ ꯂꯩꯕꯗꯨꯗ ꯏꯈꯪ ꯈꯪꯍꯧꯗꯅ ꯁꯨꯖꯦꯟꯅ ꯆꯥꯔꯜꯁꯀꯤ ꯃꯅꯥꯛꯇ ꯆꯪꯗꯨꯅ ꯍꯥꯏꯔꯛꯑꯝꯃꯤ, "ꯑꯩꯅ ꯉꯁꯥꯏꯗꯒꯤ ꯆꯠꯂꯤꯕꯁꯦ ꯅꯪꯅ ꯌꯦꯡꯉꯛꯅꯕꯅꯤ, ꯑꯗꯣ ꯅꯪꯅꯗꯤ ꯑꯩꯉꯣꯟꯗ ꯁꯨꯛꯌꯦꯡ ꯌꯦꯡꯉꯛꯇꯦ" ꯍꯥꯏꯗꯨꯅ ꯃꯈꯣꯏꯁꯨ ꯆꯥꯔꯜꯁꯀꯤ ꯃꯅꯥꯛꯇ ꯆꯪꯁꯤꯟꯗꯨꯅ ꯃꯈꯣꯏꯅ ꯐꯝꯂꯤꯕꯗꯨꯗ ꯁꯨꯖꯦꯟꯁꯨ ꯐꯝꯃꯛꯇꯨꯅ ꯃꯈꯣꯏꯒꯤ ꯃꯃꯥꯟꯅꯕꯤꯁꯤꯡꯗꯨꯒꯤ ꯃꯅꯥꯛꯇꯨꯗ ꯂꯩꯔꯝꯃꯤ꯫ ꯁꯨꯖꯦꯟꯒ ꯆꯥꯔꯜꯁꯀ ꯍꯣꯏ ꯃꯥꯏ ꯍꯥꯏꯅꯗꯕꯤꯗ ꯀꯨꯏꯅ ꯐꯝꯃꯕ ꯃꯇꯨꯡꯗ ꯁꯨꯖꯦꯟꯗ ꯆꯥꯔꯜꯁꯅ ꯒ꯭ꯂꯥꯁ ꯑꯃ ꯄꯤꯔꯒ ꯍꯥꯏꯔꯝꯃꯤ, "ꯀꯔꯤꯒꯨꯝꯕ ꯅꯪꯅ ꯒ꯭ꯂꯥꯁꯁꯦ ꯑꯃꯨꯛꯇꯗ ꯄꯨꯂꯞ ꯂꯣꯏꯅꯕ ꯊꯛꯄ ꯉꯝꯂꯒꯗꯤ ꯏꯕꯥꯅꯤ ꯄꯨꯟꯁꯤ ꯆꯨꯞꯄ ꯁꯨꯀꯥꯏ ꯀꯥꯏꯅꯔꯣꯏ" ꯍꯥꯏꯗꯨꯅ꯫ ꯃꯗꯨꯗ ꯁꯨꯖꯦꯟꯅ ꯍꯪꯉꯛꯑꯝꯃꯤ, "ꯀꯔꯤꯒꯨꯝꯕ ꯑꯩꯅ ꯒ꯭ꯂꯥꯁꯁꯦ ꯊꯛꯄ ꯉꯝꯗ꯭ꯔꯒꯗꯤ?" ꯍꯥꯏꯗꯨꯅ꯫ ꯆꯥꯔꯜꯁꯅ ꯈꯨꯝꯃꯛꯑꯝꯃꯤ, "ꯀꯔꯤꯒꯨꯝꯕ ꯅꯪꯅ ꯒ꯭ꯂꯥꯁꯇꯣ ꯑꯃꯨꯛꯇꯗ ꯂꯣꯏꯅ ꯊꯛꯄ ꯉꯝꯗ꯭ꯔꯗꯤ ꯅꯪ ꯑꯩ ꯄꯨꯟꯁꯤꯗ ꯑꯃꯨꯛ ꯍꯟꯅ ꯊꯦꯡꯅꯗꯕ ꯑꯣꯏꯁꯤ" ꯍꯥꯏꯗꯨꯅ꯫ ꯏꯈꯪ ꯈꯪꯍꯧꯗꯅ ꯁꯨꯖꯦꯟꯁꯨ ꯃꯇꯧ ꯁꯨꯛꯃꯥꯟ ꯃꯥꯟꯗꯅ ꯃꯍꯥꯛꯅ ꯒ꯭ꯂꯥꯁꯇꯣ ꯂꯣꯏꯅ ꯊꯛꯑꯝꯃꯤ꯫ ꯑꯗꯨꯒ ꯃꯌꯥꯝꯗꯣ ꯂꯣꯏ ꯍꯟꯅꯈ꯭ꯔꯕ ꯃꯇꯨꯡꯗ ꯃꯈꯣꯏ ꯑꯅꯤꯒꯤ ꯔꯣꯃꯥꯟꯁ ꯑꯗꯨꯗꯒꯤ ꯍꯧꯏ꯫ ꯅꯣꯡꯉꯥꯜꯂꯛꯄꯗ ꯃꯈꯣꯏ ꯑꯅꯤ ꯀꯣꯏꯕ ꯆꯠꯃꯤꯟꯅꯕꯒꯤ, ꯑꯗꯨꯗꯨꯒ ꯃꯐꯝ ꯑꯃꯗꯒꯤ ꯃꯐꯝ ꯑꯃꯗ ꯆꯠꯄꯒꯤ ꯃꯑꯣꯡ ꯃꯇꯧ ꯑꯗꯣ ꯎꯠꯂꯛꯏ꯫ ꯃꯈꯣꯏ ꯑꯅꯤ ꯌꯥꯝꯅ ꯅꯨꯡꯁꯤꯅꯕ ꯍꯧꯔꯕ ꯃꯇꯨꯡꯗ ꯅꯣꯡꯃ ꯆꯥꯔꯜꯁꯇ ꯁꯨꯖꯦꯟꯅ ꯍꯥꯏꯔꯛꯑꯝꯃꯤ, "ꯑꯩꯈꯣꯏꯒꯤ ꯏꯃꯨꯡ ꯃꯅꯨꯡꯗꯣ ꯈꯪꯅꯅꯕ ꯑꯩ ꯕꯕꯥꯍꯣꯏꯗ ꯍꯥꯏꯔꯒꯦ" ꯍꯥꯏꯗꯨꯅ꯫ ꯅꯣꯡꯃ ꯁꯨꯖꯦꯟꯅ ꯃꯍꯥꯛꯀꯤ ꯃꯄꯥꯒ ꯖꯨꯂꯥꯗ ꯍꯥꯏꯗꯨꯅ ꯀꯣꯐꯤ ꯊꯛꯃꯤꯟꯅꯔꯤꯉꯩꯗ ꯁꯨꯖꯦꯟꯒꯤ ꯃꯄꯥꯅ ꯍꯪꯉꯛꯑꯝꯃꯤ, "ꯀꯩꯗꯧꯔꯦ, ꯅꯪ ꯉꯁꯤꯗꯤ ꯋꯥꯈꯜ ꯌꯥꯝꯅ ꯅꯨꯡꯉꯥꯏꯅ?" ꯍꯥꯏꯗꯨꯅ꯫ ꯁꯨꯖꯦꯟꯅ "ꯀꯩꯁꯨ ꯇꯧꯗꯦ" ꯍꯥꯏꯗꯨꯅ ꯈꯨꯝꯂꯛꯑꯝꯃꯤ꯫ ꯑꯗꯨꯗ ꯃꯄꯥꯅ ꯑꯃꯨꯛꯁꯨ ꯐꯥꯒꯤ ꯇꯧꯔꯗꯨꯅ, "ꯏꯆꯥꯅꯨꯄꯤꯁꯦ ꯅꯪꯒ ꯅꯨꯡꯁꯤꯅꯕ ꯂꯩꯔꯒꯗꯤ ꯑꯩꯒ ꯃꯁꯛ ꯈꯪꯅꯍꯜꯂꯣ, ꯑꯩ ꯃꯁꯛ ꯈꯪꯅꯤꯡꯉꯦ" ꯍꯥꯏꯗꯨꯅ꯫ ꯃꯗꯨ ꯇꯥꯕꯗ ꯁꯨꯖꯦꯟꯅ ꯏꯀꯥꯏꯔꯗꯨꯅ ꯃꯄꯥꯗ ꯉꯥꯊꯔꯛꯑꯝꯃꯤ꯫ ꯑꯗꯨꯒ ꯃꯊꯪꯒꯤ ꯁꯤꯟꯗ ꯁꯨꯖꯦꯟꯅ ꯃꯍꯥꯛꯀꯤ ꯃꯄꯥꯒ ꯈꯪꯅꯅꯕ ꯆꯥꯔꯜꯁꯇ ꯍꯟꯖꯟ ꯍꯟꯖꯟ ꯍꯥꯏꯕꯗ ꯆꯥꯔꯜꯁꯅ ꯌꯥꯔꯝꯗꯦ꯫ ꯑꯗꯨꯒ ꯆꯥꯔꯜꯁꯅ ꯍꯥꯏꯔꯛꯑꯝꯃꯤ, "ꯅꯍꯥꯛꯇꯤ ꯅꯤꯡꯊꯧꯒꯤ ꯃꯆꯥꯅꯨꯄꯤꯒꯨꯝꯕꯅꯤ, ꯑꯗꯨꯒ ꯑꯩꯅ ꯏꯃꯥ ꯏꯄꯥ ꯀꯅꯥꯁꯨ ꯂꯩꯇꯕ ꯂꯥꯏꯔꯕ ꯃꯆꯥꯅꯤ꯫ ꯀꯔꯝꯕ ꯃꯃꯥ ꯃꯄꯥꯅ ꯑꯩꯒꯨꯝꯕꯗ ꯃꯆꯥꯅꯨꯄꯤ ꯊꯥꯖꯅꯤꯡꯗꯣꯏꯅꯣ?" ꯍꯥꯏꯗꯨꯅ ꯆꯥꯔꯜꯁꯅ ꯁꯨꯖꯦꯟꯗ ꯍꯥꯏꯔꯛꯑꯝꯃꯤ꯫ ꯁꯨꯖꯦꯟꯅ ꯌꯥꯗ꯭ꯔꯗꯨꯅ ꯆꯀ꯭ꯔꯤ ꯇꯧꯔꯗꯨꯅ ꯑꯃꯨꯛꯇꯪꯗꯤ ꯎꯅꯧ, ꯑꯃꯨꯛꯇꯪꯗꯤ ꯎꯅꯧ ꯍꯥꯏꯗꯨꯅ, "ꯐꯔꯦ, ꯅꯪꯅ ꯑꯩꯈꯣꯏ ꯕꯕꯥꯍꯣꯏ ꯎꯅꯕ ꯌꯥꯗ꯭ꯔꯕꯅꯤꯅ ꯏꯕꯥꯅꯤ ꯍꯣꯇꯦꯜꯗ ꯆꯠꯂꯒ ꯑꯆꯥꯄꯣꯠ ꯆꯥꯃꯤꯟꯅꯔꯨꯁꯤ" ꯍꯥꯏꯔꯒ ꯃꯈꯣꯏ ꯑꯅꯤꯅ ꯍꯣꯇꯦꯜ ꯑꯃꯗ ꯌꯥꯅꯔꯗꯨꯅ ꯑꯆꯥꯄꯣꯠ ꯆꯥꯕꯒꯤ ꯐꯝꯂꯤꯉꯩꯗ ꯏꯈꯪ ꯈꯪꯍꯧꯗꯅ ꯁꯨꯖꯦꯟꯒꯤ ꯃꯄꯥꯅ ꯅꯥꯀꯟꯗꯒꯤ ꯂꯦꯞꯂꯒ, "ꯑꯩꯈꯣꯏꯁꯨ ꯌꯧꯔꯛꯑꯦ" ꯍꯥꯏꯗꯨꯅ ꯁꯨꯖꯦꯟꯗ ꯍꯥꯏꯔꯛꯑꯝꯃꯤ꯫ ꯑꯗꯨꯗ ꯁꯨꯖꯦꯟꯅ ꯇꯤꯉꯛ ꯇꯤꯉꯛ ꯌꯦꯡꯂꯗꯨꯅ, "ꯕꯕꯥ, ꯅꯣꯏꯗꯤ ꯁꯤꯗ ꯀꯩꯗꯧꯕ ꯂꯥꯛꯏꯕ?"ꯅ ꯍꯪꯉꯝꯃꯤ꯫ ꯁꯨꯖꯦꯟꯒꯤ ꯃꯄꯥꯅ ꯌꯥꯝꯅ ꯍꯔꯥꯎꯅ ꯈꯨꯝꯃꯛꯑꯝꯃꯤ, "ꯅꯪꯅ ꯁꯤꯗ ꯂꯥꯛꯑꯣꯅ ꯂꯥꯛꯑꯒ ꯅꯪ ꯅꯤꯡꯁꯤꯡꯗ꯭ꯔꯕꯣ? ꯅꯪꯕꯨ ꯀꯥꯎꯔꯕꯣ?" ꯍꯥꯏꯗꯨꯅ꯫ ꯃꯗꯨꯗ ꯆꯥꯔꯜꯁꯀ ꯁꯨꯖꯦꯟꯒꯤ ꯃꯄꯥꯒ ꯇꯤꯉꯛ ꯇꯤꯉꯛ ꯌꯦꯡꯅꯗꯨꯅ ꯂꯩꯈꯤ꯫ ꯁꯨꯖꯦꯟꯅ ꯃꯈꯣꯏꯕꯨꯁꯨ ꯐꯝꯅꯕ ꯀꯧꯁꯟꯗꯨꯅ ꯃꯈꯣꯏ ꯄꯨꯟꯅ ꯐꯝꯃꯤꯟꯅꯈꯤ꯫ ꯑꯗꯨꯒ ꯇꯤꯉꯛ ꯇꯤꯉꯛ ꯌꯦꯡꯅꯗꯨꯅ ꯋꯥꯗꯤ ꯀꯔꯤꯝꯐꯥꯎ ꯍꯥꯏꯅꯗꯕꯤꯗ ꯂꯩꯔꯝꯃꯤ꯫ ꯃꯗꯨꯗ ꯁꯨꯖꯦꯟꯅ ꯏꯍꯩ ꯍꯩꯅꯗ꯭ꯔꯗꯨꯅ "ꯑꯩ ꯋꯥꯁꯔꯨꯝ ꯆꯪꯉꯨꯒꯦ" ꯍꯥꯏꯗꯨꯅ ꯁꯨꯖꯦꯟꯅ ꯍꯦꯛ ꯍꯧꯒꯠꯂꯒ ꯋꯥꯁꯔꯨꯝ ꯂꯣꯝꯗ ꯆꯠꯈꯤꯕ ꯃꯇꯨꯡꯗ ꯁꯨꯖꯦꯟꯒꯤ ꯃꯄꯥꯅ ꯆꯥꯔꯜꯁꯇ ꯍꯪꯉꯛꯑꯝꯃꯤ, "ꯅꯈꯣꯏꯒꯤ ꯏꯃꯨꯡꯗ ꯀꯅꯥ ꯀꯅꯥ ꯂꯩ? ꯌꯨꯝꯗꯤ ꯀꯗꯥꯏꯗꯒꯤꯅꯣ? ꯏꯃꯥ ꯕꯕꯥꯅ ꯀꯔꯤ ꯀꯔꯤ ꯊꯕꯛ ꯇꯧꯏ? ꯅꯆꯤꯟ ꯅꯅꯥꯎ ꯀꯌꯥꯅꯣ?" ꯍꯥꯏꯗꯨꯅ ꯍꯪꯉꯛꯄꯗ ꯆꯥꯔꯜꯁꯅ ꯏꯉꯛ ꯉꯛꯅ ꯍꯥꯏꯈꯤ, "ꯑꯩꯒꯤ ꯌꯨꯝꯗ ꯀꯅꯥꯝꯕꯨ ꯂꯩꯇꯦ, ꯑꯩꯒꯤ ꯌꯨꯝ ꯂꯩꯇꯦ, ꯑꯩ ꯏꯃꯥ ꯕꯕꯥꯁꯨ ꯂꯩꯇꯦ, ꯑꯩ ꯏꯊꯟꯗꯅꯦ" ꯍꯥꯏꯗꯨꯅ꯫ ꯃꯗꯨ ꯇꯥꯕꯗ ꯁꯨꯖꯦꯟꯒꯤ ꯃꯄꯥꯅ ꯍꯥꯏꯔꯛꯑꯝꯃꯤ, "ꯅꯪ ꯍꯌꯦꯡꯗꯒꯤ ꯑꯣꯐꯤꯁ ꯂꯥꯛꯑꯅꯨ, ꯅꯪ ꯊꯕꯛ ꯇꯣꯛꯑꯣ" ꯍꯥꯏꯗꯨꯅ꯫ "ꯍꯣꯏ, ꯑꯩ ꯍꯌꯦꯡꯗꯒꯤ ꯊꯕꯛ ꯇꯣꯛꯂꯒꯦ, ꯑꯩ ꯂꯥꯛꯂꯔꯣꯏ꯫ ꯑꯗꯨꯒ ꯑꯩꯅ ꯃꯔꯝ ꯑꯣꯏꯔꯒ ꯅꯈꯣꯏ ꯏꯃꯨꯡꯁꯨ ꯏꯅꯨꯡ ꯅꯨꯡꯉꯥꯏꯍꯟꯗ꯭ꯔꯦ, ꯑꯗꯨꯅ ꯑꯩ ꯆꯠꯅꯕ ꯇꯧꯔꯒꯦ" ꯍꯥꯏ꯫ ꯃꯗꯨꯗ ꯁꯨꯖꯦꯟꯒꯤ ꯃꯃꯥꯅ ꯈꯥꯝꯂꯗꯨꯅ "ꯁꯨꯖꯦꯟ ꯂꯥꯛꯄ ꯐꯥꯎꯇꯪꯗꯤ ꯉꯥꯏꯈꯣ" ꯍꯥꯏꯗꯨꯅ ꯍꯥꯏꯔꯛꯑꯝꯃꯤ꯫ ꯑꯗꯨꯗ ꯆꯥꯔꯜꯁꯅ ꯑꯃꯨꯛ ꯃꯈꯥ ꯇꯥꯔꯛꯑꯝꯃꯤ, "ꯑꯩꯅ ꯃꯔꯝ ꯑꯣꯏꯔꯒ ꯅꯈꯣꯏꯕꯨꯁꯨ ꯃꯊꯥ ꯁꯥꯍꯜꯂꯦ꯫ ꯑꯩꯒꯨꯝꯕ ꯃꯇꯤꯛ ꯆꯥꯗꯕꯅ ꯅꯍꯥꯛꯀꯤ ꯅꯆꯥꯅꯨꯄꯤꯒ ꯅꯨꯡꯁꯤꯅꯕꯒꯤ ꯃꯔꯝ ꯆꯥꯗꯦ" ꯍꯥꯏꯗꯨꯅ꯫ ꯅꯥꯀꯜ ꯑꯃꯗꯅ ꯁꯨꯖꯦꯟꯅ ꯃꯥꯒꯤ ꯃꯁꯥ ꯅꯨꯡꯉꯥꯏꯇꯕꯗꯣ ꯋꯥꯁꯔꯨꯝꯗꯒꯤ ꯊꯣꯛꯂꯛꯇꯨꯅ ꯃꯄꯥꯟꯗ ꯅꯣꯡ ꯃꯔꯛꯇ ꯂꯦꯞꯂꯒ ꯂꯩꯔꯤꯉꯩꯗ ꯏꯈꯪ ꯈꯪꯍꯧꯗꯅ ꯋꯥꯟꯊꯈꯤ꯫ ꯃꯗꯨꯗ ꯃꯌꯥꯝꯅ ꯄꯨꯜꯂꯒ ꯃꯄꯥꯟꯗ ꯀꯣꯏꯔꯥꯡ ꯂꯥꯡꯕꯗꯨꯗ ꯃꯈꯣꯏ ꯐꯝꯃꯝꯕꯗꯒꯤ ꯁꯨꯖꯦꯟꯒꯤ ꯃꯆꯟꯅꯨꯄꯤꯅ "ꯑꯩ ꯌꯦꯡꯂꯨꯒꯦ" ꯍꯥꯏꯗꯨꯅ ꯃꯄꯥꯟꯗ ꯆꯦꯟꯊꯣꯛꯈꯤ꯫ ꯃꯗꯨꯗ ꯃꯍꯥꯛꯅ ꯂꯥꯎꯔꯛꯄꯗꯨ ꯇꯥꯕꯗ ꯆꯥꯔꯜꯁꯅ ꯆꯦꯟꯊꯣꯔꯛꯇꯨꯅ ꯌꯦꯡꯕꯗ ꯁꯨꯖꯦꯟꯗꯣ ꯒ꯭ꯌꯥꯟ ꯃꯥꯡꯉꯒ ꯇꯥꯔꯝꯃꯤ꯫ ꯑꯗꯨꯗ ꯃꯍꯥꯛꯅ ꯍꯣꯁꯄꯤꯇꯥꯜꯗ ꯄꯝꯂꯒ ꯄꯨꯔꯛꯇꯨꯅ ꯂꯥꯌꯦꯡꯅꯕ ꯇꯧꯔꯝꯃꯤ꯫ ꯃꯗꯨꯗ ꯗꯣꯛꯇꯔꯅ ꯍꯥꯏꯔꯛꯑꯝꯃꯤ, "ꯀꯩꯁꯨꯝ ꯇꯧꯕꯕꯨꯗꯤ ꯅꯠꯇꯦ, ꯃꯍꯥꯛꯁꯦ ꯐꯖꯅ ꯄꯣꯊꯥꯔꯒ ꯐꯔꯛꯀꯅꯤ" ꯍꯥꯏꯗꯨꯅ꯫ ꯁꯨꯖꯦꯟꯅ ꯍꯦꯛ ꯒ꯭ꯌꯥꯟ ꯂꯥꯛꯄꯗ ꯃꯍꯥꯛꯅ ꯆꯥꯔꯜꯁꯇ ꯆꯦꯠꯅ ꯀꯣꯟꯁꯤꯟꯗꯨꯅ ꯃꯍꯥꯛ ꯁꯣꯏꯈ꯭ꯔꯦ ꯍꯥꯏꯗꯨꯅ ꯀꯞꯄ ꯑꯗꯨ ꯎꯕꯗ ꯁꯨꯖꯦꯟꯒꯤ ꯃꯄꯥꯅ ꯃꯈꯣꯏ ꯑꯅꯤꯒꯤ ꯃꯑꯣꯡ ꯃꯇꯧꯗꯣ ꯂꯥꯞꯅ ꯎꯕꯗ ꯃꯍꯥꯛꯅ ꯈꯜꯂꯝꯃꯤ, ꯃꯈꯣꯏ ꯑꯅꯤꯁꯦ ꯑꯁꯨꯛ ꯌꯥꯝ ꯅꯨꯡꯁꯤꯅꯔꯤꯁꯤꯕꯨ ꯂꯨꯍꯣꯡꯊꯣꯛꯄꯤꯔꯒꯦ ꯍꯥꯏꯔꯒ꯫ ꯃꯊꯪꯒꯤ ꯁꯤꯟꯗ ꯃꯈꯣꯏ ꯑꯅꯤꯅ ꯄꯥꯝꯖꯕꯗꯣ ꯑꯗꯨ ꯆꯞ ꯃꯥꯟꯅꯅ ꯃꯍꯥꯛꯀꯤ ꯃꯄꯥꯅ ꯆꯥꯔꯜꯁ ꯑꯃꯗꯤ ꯁꯨꯖꯦꯟꯕꯨ ꯂꯨꯍꯣꯡꯕꯤꯔꯦ꯫ ꯂꯨꯍꯣꯡꯂꯕ ꯃꯇꯨꯡꯗ ꯆꯥꯔꯜꯁ ꯑꯃꯗꯤ ꯁꯨꯖꯦꯟ ꯃꯈꯣꯏ ꯑꯅꯤ ꯄꯨꯟꯅ ꯑꯌꯨꯛꯇ ꯑꯣꯐꯤꯁ ꯆꯠꯃꯤꯟꯅꯩ, ꯄꯨꯟꯅ ꯑꯣꯐꯤꯁ ꯍꯜꯂꯛꯃꯤꯟꯅꯩ꯫ ꯃꯌꯨꯝꯗ ꯑꯣꯐꯤꯁꯇꯒꯤ ꯍꯜꯂꯛꯄ ꯃꯇꯝꯗꯁꯨ ꯃꯈꯣꯏ ꯑꯅꯤ ꯊꯕꯛ ꯇꯧꯕ ꯃꯇꯝꯗ ꯑꯃꯅ ꯑꯃꯒꯤ ꯃꯇꯦꯡ ꯄꯥꯡꯗꯨꯅ ꯌꯥꯝꯅ ꯅꯨꯡꯁꯤꯅꯅ ꯂꯩ꯫ ꯆꯥꯔꯜꯁꯅ ꯁꯨꯖꯦꯟꯒꯤꯗꯃꯛꯇ ꯃꯍꯥꯛꯅ ꯀꯌꯥꯝ ꯅꯨꯡꯁꯤꯒꯦ ꯍꯥꯏꯕꯗꯣ ꯁꯨꯖꯦꯟꯅꯁꯨ ꯆꯥꯔꯜꯁꯄꯨ ꯌꯥꯝ ꯄꯥꯝꯖꯅ ꯂꯩꯃꯤꯟꯅꯩ꯫ ꯃꯊꯪꯒꯤ ꯅꯣꯡꯉꯥꯟꯕꯗ ꯑꯣꯐꯤꯁꯀꯤ ꯁꯤꯟ ꯎꯠꯂꯛꯏ꯫ ꯑꯣꯐꯤꯁꯇ ꯁꯨꯖꯦꯟꯒꯤ ꯃꯄꯥꯅ ꯃꯍꯥꯛꯀꯤ ꯃꯃꯥꯟꯅꯕ ꯑꯃ ꯄꯨꯔꯒ ꯆꯤꯡꯌꯥꯒꯤ ꯂꯝ ꯑꯃꯗ ꯆꯥꯔꯜꯁꯇ ꯌꯦꯡꯍꯟꯗꯨꯅ ꯍꯥꯏꯔꯝꯃꯤ, "ꯑꯩꯅ ꯁꯤꯒꯤ ꯂꯝꯁꯤꯗ ꯌꯨꯝ ꯑꯃ ꯁꯥꯒꯦ ꯍꯥꯏꯗꯨꯅ ꯈꯜꯂꯤ꯫ ꯌꯨꯝꯁꯤꯒꯤ ꯗꯤꯖꯥꯏꯟꯁꯦ ꯅꯪꯅ ꯑꯣꯏꯅ ꯇꯧꯕꯤꯔꯣ" ꯍꯥꯏꯗꯨꯅ꯫ ꯆꯥꯔꯜꯁꯅ ꯌꯨꯝꯗꯨꯒꯤ ꯗꯤꯖꯥꯏꯟ ꯑꯗꯣ ꯃꯌꯥꯝ ꯃꯃꯥꯡꯗ ꯄꯨꯊꯣꯛꯇꯨꯅ ꯎꯠꯂꯤ꯫ ꯑꯗꯨꯒ ꯃꯌꯥꯝꯅꯁꯨ ꯃꯍꯥꯛꯀꯤ ꯌꯨꯝꯒꯤ ꯗꯤꯖꯥꯏꯟꯗꯣ ꯎꯕꯗ ꯌꯥꯝꯅ ꯄꯥꯝꯅꯩ꯫ ꯆꯥꯔꯜꯁꯅ ꯑꯍꯥꯟꯕ ꯌꯨꯝ ꯁꯥꯕꯒꯤ ꯀꯟꯇ꯭ꯔꯦꯛ ꯐꯪꯕꯗꯨꯗ ꯁꯨꯖꯦꯟꯗ ꯃꯍꯥꯛꯅ ꯄꯥꯎ ꯇꯝꯂꯗꯨꯅ ꯍꯥꯏꯔꯛꯏ꯫ ꯁꯨꯖꯦꯟꯅꯁꯨ ꯃꯗꯨ ꯇꯥꯕꯗ ꯌꯥꯝꯅ ꯍꯔꯥꯎꯗꯨꯅ ꯃꯍꯥꯛ ꯌꯨꯝꯗ ꯂꯥꯛꯄ ꯉꯥꯏꯔꯝꯃꯨ ꯍꯥꯏꯗꯨꯅ ꯍꯥꯏꯔꯛꯈꯤ꯫ ꯅꯨꯃꯤꯗꯥꯡꯒꯤ ꯃꯇꯝꯗ ꯁꯨꯖꯦꯟꯅ ꯃꯌꯨꯝ ꯍꯜꯂꯛꯄ ꯃꯇꯝꯗ ꯃꯍꯥꯛ ꯀꯔꯝꯕ ꯊꯣꯡꯗ ꯆꯪꯗꯣꯏꯅꯣ, ꯃꯥꯒꯤ ꯃꯌꯨꯝꯗꯣ ꯀꯔꯝꯕꯅꯣ ꯍꯥꯏꯗꯨꯅ ꯀꯥꯎꯊꯣꯛꯈꯤꯗꯨꯅ ꯃꯍꯥꯛꯅ ꯊꯣꯡ ꯑꯃꯗ ꯆꯪꯂꯒ ꯃꯁꯤꯅ ꯃꯥꯟꯅꯩ ꯍꯥꯏꯗꯨꯅ ꯍꯥꯡꯇꯣꯛꯑ ꯌꯦꯡꯂꯨꯕꯗ ꯆꯥꯔꯜꯁꯇꯣ ꯌꯨꯝ ꯃꯅꯨꯡꯗ ꯂꯩꯔꯝꯕ ꯎꯕꯗ ꯁꯨꯖꯦꯟꯅ ꯍꯔꯥꯎꯔꯗꯨꯅ ꯌꯨꯝꯁꯦ ꯆꯨꯝꯃꯦ ꯍꯥꯏꯗꯨꯅ ꯆꯪꯉꯛꯈꯤ꯫ ꯑꯗꯨꯝ ꯀꯥꯎꯒꯟꯕ ꯃꯑꯣꯡ ꯃꯇꯧꯗꯨꯗ ꯁꯨꯖꯦꯟꯅ ꯃꯍꯥꯛ ꯗꯣꯛꯇꯔꯗ ꯌꯦꯡꯕ ꯂꯥꯛꯑꯝꯃꯤ꯫ ꯗꯣꯛꯇꯔꯅ ꯍꯟꯗꯛꯀꯤ ꯏꯀꯨꯏ ꯀꯨꯏꯗ꯭ꯔꯤꯕ ꯃꯇꯝꯗ ꯅꯍꯥꯛ ꯋꯥꯟꯊꯕ ꯅꯠꯇ꯭ꯔꯒ ꯒ꯭ꯌꯥꯟ ꯃꯥꯡꯕ ꯌꯥꯎꯕ꯭ꯔꯥ ꯍꯥꯏꯗꯨꯅ ꯍꯪꯂꯛꯑꯝꯃꯤ꯫ ꯁꯨꯖꯦꯟꯅ ꯃꯍꯥꯛꯅ ꯋꯥꯟꯊꯕꯒꯤ ꯋꯥꯔꯤꯗꯣ ꯂꯣꯏꯅ ꯂꯤꯔꯝꯃꯤ꯫ ꯃꯗꯨꯗ ꯗꯣꯛꯇꯔꯅ, "ꯐꯔꯦ, ꯍꯞꯇꯥ ꯑꯃꯒꯤ ꯃꯇꯨꯡꯗ ꯂꯥꯛꯑꯣ, ꯅꯪ ꯇꯦꯁ ꯈꯔ ꯇꯧꯁꯦ" ꯍꯥꯏꯗꯨꯅ꯫ ꯁꯨꯖꯦꯟꯅ ꯃꯍꯥꯛ ꯗꯣꯛꯇꯔ ꯆꯠꯂꯨꯕꯗꯣ ꯆꯥꯔꯜꯁꯇ ꯍꯥꯏꯗꯣꯛꯇꯕꯤꯗ ꯆꯥꯔꯜꯁꯀꯤ ꯊꯕꯛ ꯃꯐꯝꯗ ꯂꯥꯛꯇꯨꯅ ꯃꯈꯣꯏ ꯑꯅꯤ ꯌꯥꯝꯅ ꯔꯣꯃꯥꯟꯇꯤꯛ ꯑꯣꯏꯕ ꯃꯇꯝꯗꯣ ꯀꯥꯏꯊꯣꯛꯇꯨꯅ ꯂꯩꯈꯤ꯫ ꯃꯊꯪꯒꯤ ꯊꯪꯅꯕ ꯁꯤꯟꯗ ꯁꯨꯖꯦꯟ ꯑꯃꯨꯛ ꯗꯣꯛꯇꯔꯒꯤ ꯃꯅꯥꯛꯇ ꯂꯥꯛꯑꯝꯃꯤ꯫ ꯗꯣꯛꯇꯔꯅ ꯁꯨꯖꯦꯟꯕꯨ ꯍꯞꯇꯥ ꯑꯃꯒꯤ ꯃꯇꯨꯡꯗ ꯂꯥꯛꯑꯣ ꯍꯥꯏꯕꯅꯤ, ꯑꯗꯣ ꯁꯨꯖꯦꯟꯅ ꯂꯥꯛꯏꯗꯨꯗꯤ ꯍꯞꯇꯥ ꯑꯃ ꯀꯥꯜꯂꯒ ꯍꯞꯇꯥ ꯑꯅꯤꯒꯤ ꯃꯇꯨꯡꯗ ꯗꯣꯛꯇꯔꯒꯤ ꯃꯅꯥꯛꯇ ꯂꯥꯛꯑꯝꯃꯤ꯫ ꯃꯗꯨꯗ ꯗꯣꯛꯇꯔꯅ ꯏꯆꯝ ꯆꯝꯕ ꯋꯥꯍꯪ ꯈꯔ ꯁꯨꯖꯦꯟꯗ ꯍꯪꯉꯛꯑꯝꯃꯤ, "ꯅꯍꯥꯛꯀꯤ ꯅꯆꯟꯅꯨꯄꯤꯒꯤ ꯗꯦꯠ ꯑꯣꯐ ꯕꯥꯔꯊ ꯀꯔꯤꯅꯣ? ꯑꯗꯨꯒ ꯅꯍꯥꯛꯅ ꯑꯩꯈꯣꯏꯅ ꯁꯣꯔꯣꯛ ꯂꯥꯟꯕ ꯃꯇꯝꯗ ꯀꯔꯝꯕ ꯂꯥꯏꯠ ꯊꯥꯜꯂꯒꯗꯤ ꯁꯣꯔꯣꯛ ꯂꯥꯟꯒꯗꯒꯦ?" ꯍꯥꯏꯗꯨꯅ ꯍꯪꯕꯗ ꯈꯨꯝꯕ ꯉꯝꯃꯝꯗꯦ꯫ ꯃꯗꯨꯗ ꯗꯣꯛꯇꯔꯅ ꯁꯨꯖꯦꯟꯒꯤ ꯇꯦꯁ ꯈꯔ ꯇꯧꯔꯒ ꯁꯨꯖꯦꯟꯕꯨ ꯑꯃꯨꯛꯀ ꯔꯤꯄꯣꯔꯠ ꯂꯧꯕ ꯂꯥꯛꯑꯣ ꯍꯥꯏꯗꯨꯅ ꯊꯥꯈꯤ꯫ ꯃꯊꯪꯒꯤ ꯁꯤꯟꯗ ꯁꯨꯖꯦꯟꯅ ꯑꯣꯐꯤꯁꯇ ꯂꯥꯛꯄ ꯃꯇꯝꯗ ꯁꯨꯖꯦꯟꯕꯨ ꯅꯝꯊꯥꯛ ꯇꯧꯔꯝꯕ ꯐꯤꯂꯝ ꯍꯧꯔꯛꯄꯗ ꯉꯥꯏꯔꯒ ꯂꯩꯕ ꯅꯨꯄꯥꯗꯣ ꯑꯗꯨ ꯎꯠꯂꯛꯑꯝꯃꯤ꯫ ꯃꯍꯥꯛꯅ ꯁꯨꯖꯦꯟꯕꯨ ꯃꯣꯏꯊꯦꯝ ꯇꯧꯗꯨꯅ ꯑꯃꯨꯛ ꯃꯥꯒ ꯍꯟꯖꯟꯅꯅꯕ ꯍꯥꯏꯗꯨꯅ ꯍꯥꯏꯔꯛꯑꯝꯃꯤ꯫ ꯃꯗꯨꯗ ꯁꯨꯖꯦꯟꯅ ꯃꯍꯥꯛ ꯃꯌꯨꯝ ꯄꯥꯜꯂꯦ, ꯃꯍꯥꯛ ꯂꯨꯍꯣꯡꯂꯦ, ꯑꯩꯅ ꯂꯨꯍꯣꯡꯉꯤꯕ ꯅꯨꯄꯥꯗꯣ ꯑꯗꯨ ꯑꯩꯅ ꯌꯥꯝꯅ ꯄꯥꯝꯖꯩ, ꯑꯩꯅ ꯌꯥꯝ ꯅꯨꯡꯁꯤꯖꯩ ꯍꯥꯏꯔꯝꯃꯤ꯫ ꯃꯊꯪꯒꯤ ꯁꯤꯟꯗ ꯁꯨꯖꯦꯟꯅ ꯐꯣꯇꯣ ꯑꯦꯜꯕꯝꯗ ꯐꯣꯇꯣ ꯀꯛ ꯀꯛꯇꯨꯅ ꯅꯞꯄꯝꯂꯒ ꯍꯧꯒꯠꯂꯒ ꯃꯍꯥꯛꯅ ꯐ꯭ꯔꯤꯖꯇ ꯆꯥꯅꯕ ꯊꯤꯕ ꯊꯣꯛꯂꯛꯑꯝꯃꯤ꯫ ꯑꯗꯨꯒ ꯃꯍꯥꯛꯅ ꯐ꯭ꯔꯤꯖ ꯍꯥꯡꯂꯒ ꯀꯔꯤꯅꯣ ꯑꯩꯅ ꯂꯧꯗꯣꯏꯁꯦ ꯍꯥꯏꯗꯨꯅ ꯀꯥꯎꯈꯤꯗꯨꯅ ꯃꯍꯥꯛꯅ ꯅꯥꯀꯟꯗ ꯂꯩꯊꯣꯔꯛꯄꯗ ꯆꯥꯔꯜꯁꯇ ꯍꯪꯉꯛꯑꯝꯃꯤ, "ꯅꯪ ꯀꯔꯝ ꯀꯥꯟꯗ ꯍꯜꯂꯛꯏꯅꯣ?" ꯍꯥꯏꯗꯨꯅ꯫ ꯆꯥꯔꯜꯁꯅ, "ꯑꯩꯗꯤ ꯁꯤꯗ ꯑꯗꯨꯝ ꯂꯩꯔꯤꯗꯨꯗꯤ ꯉꯁꯥꯏꯗꯒꯤ, ꯅꯪꯕꯨ ꯀꯥꯎꯔꯕꯣ?" ꯍꯥꯏꯔꯝꯃꯤ꯫ ꯃꯗꯨꯗ ꯃꯍꯥꯛꯅ ꯅꯞꯄꯝꯕ ꯐꯣꯇꯣꯗꯣ ꯑꯗꯨꯒꯤ ꯃꯅꯥꯛꯇ ꯆꯪꯂꯒ ꯐꯝꯊꯔꯒ ꯍꯥꯏꯔꯝꯃꯤ, "ꯁꯤꯒꯤ ꯐꯣꯇꯣꯁꯦ ꯅꯪꯅ ꯅꯞꯂꯤꯔꯥ?" ꯍꯥꯏꯗꯨꯅ꯫ ꯃꯗꯨ ꯇꯥꯕꯗ ꯆꯥꯔꯜꯁꯅ, "ꯅꯠꯇꯦ, ꯅꯪꯅ ꯅꯞꯄꯅꯤ" ꯍꯥꯏꯗꯨꯅ ꯈꯨꯝꯂꯒ ꯍꯪꯂꯛꯏ, "ꯗꯣꯛꯇꯔꯅ ꯀꯔꯤ ꯍꯥꯏꯔꯛꯀꯦ?" ꯍꯥꯏꯗꯨꯅ꯫ ꯃꯗꯨꯗ ꯁꯨꯖꯦꯟꯅ, "ꯍꯞꯇꯥ ꯑꯃ ꯂꯩꯔꯒ ꯂꯥꯛꯑꯣ ꯍꯥꯏꯗꯨꯅ ꯍꯥꯏꯔꯛꯏ" ꯍꯥꯏꯈꯤ꯫ ꯍꯞꯇꯥ ꯑꯃ ꯂꯩꯔꯕ ꯃꯇꯨꯡꯗ ꯁꯨꯖꯦꯟꯅ ꯗꯣꯛꯇꯔꯒꯤ ꯃꯅꯥꯛꯇ ꯆꯠꯇꯨꯅ ꯗꯣꯛꯇꯔꯒ ꯋꯥꯔꯤ ꯁꯥꯟꯅꯔꯝꯃꯤ꯫ ꯗꯣꯛꯇꯔꯅ ꯍꯥꯏꯔꯛꯑꯝꯃꯤ, "ꯅꯪꯁꯦ ꯑꯜꯖꯥꯏꯃꯔꯅ ꯅꯥꯔꯦ꯫ ꯃꯁꯤ ꯌꯥꯝꯅ ꯀꯥꯎꯒꯟꯕ ꯂꯥꯏꯅꯥꯅꯤ꯫ ꯅꯪ ꯇꯞ ꯇꯞꯅ ꯅꯪꯅ ꯇꯧꯔꯝꯕ ꯊꯕꯛ, ꯅꯪꯒꯤ ꯏꯃꯨꯡ ꯃꯅꯨꯡ, ꯅꯪ ꯅꯁꯥ ꯐꯥꯎꯕ ꯁꯤꯒꯤ ꯂꯥꯏꯅꯥꯁꯤꯅ ꯀꯨꯏꯔꯛꯂꯒꯗꯤ ꯑꯗꯨꯝ ꯀꯥꯎꯔꯛꯀꯅꯤ" ꯍꯥꯏꯗꯨꯅ꯫ ꯃꯗꯨꯗ ꯁꯨꯖꯦꯟꯅ ꯏꯉꯛ ꯉꯛꯅ ꯏꯄꯥ ꯄꯥꯈꯠꯅ ꯍꯥꯏꯔꯛꯑꯝꯃꯤ, "ꯗꯣꯛꯇꯔ, ꯑꯩꯁꯦ ꯆꯍꯤ 27 ꯁꯨꯗ ꯉꯥꯏꯔꯤ, ꯑꯗꯨꯏꯗ ꯀꯃꯥꯏꯅ ꯑꯩꯅ ꯁꯤꯒꯤ ꯂꯥꯏꯅꯥꯁꯦ ꯅꯥꯗꯣꯏꯅꯣ? ꯀꯔꯤꯒꯨꯝꯕ ꯁꯤꯒꯤ ꯂꯥꯏꯅꯥꯁꯦ ꯁꯤꯒꯤ ꯐꯍꯟꯕ ꯉꯝꯕ ꯍꯤꯗꯥꯛ ꯂꯩꯇꯕ꯭ꯔꯥ?" ꯍꯥꯏꯗꯨꯅ ꯗꯣꯛꯇꯔꯗ ꯁꯨꯖꯦꯟꯅ ꯍꯪꯂꯛꯑꯝꯃꯤ꯫ ꯃꯗꯨꯗ ꯗꯣꯛꯇꯔꯅ ꯈꯨꯝꯂꯛꯑꯝꯃꯤ, "ꯗꯥꯏꯔꯦꯛ ꯐꯍꯟꯕ ꯍꯤꯗꯥꯛꯇꯤ ꯂꯩꯇꯦ, ꯑꯗꯨꯕꯨ ꯑꯅꯥꯕꯁꯦ ꯈꯔ ꯈꯔ ꯊꯤꯟꯊꯍꯜꯂꯒ ꯃꯇꯝ ꯁꯥꯡꯅ ꯀꯥꯎꯗꯅꯕꯒꯤ ꯃꯑꯣꯡ ꯑꯃꯗꯗꯤ ꯍꯤꯗꯥꯛ ꯊꯥꯕ ꯌꯥꯏ" ꯍꯥꯏꯗꯨꯅ꯫ ꯃꯗꯨ ꯇꯥꯕꯗ ꯁꯨꯖꯦꯟꯅ ꯏꯄꯥ ꯄꯥꯈꯠꯅ ꯃꯄꯥꯟ ꯊꯣꯛꯂꯒ ꯃꯍꯥꯛꯅ ꯀꯞꯄ ꯌꯥꯕ ꯀꯞꯂꯒ ꯃꯌꯨꯝ ꯌꯧꯔꯀꯥꯟꯗ ꯃꯍꯥꯛꯅ ꯆꯥꯔꯜꯁꯇ ꯍꯥꯏꯔꯛꯑꯝꯃꯤ, "ꯑꯩ ꯊꯕꯛ ꯇꯣꯛꯂꯒꯦ" ꯍꯥꯏꯅ꯫ ꯆꯥꯔꯜꯁꯅ, "ꯍꯣꯏ, ꯀꯩꯁꯨ ꯀꯥꯏꯗꯦ, ꯅꯪ ꯊꯕꯛ ꯇꯣꯛꯂꯣ" ꯍꯥꯏꯔꯒ ꯊꯕꯛꯇꯣ ꯅꯣꯡꯉꯥꯟꯕꯗꯒꯤ ꯀꯥꯗꯦ꯫ ꯁꯨꯖꯦꯟꯅ ꯏꯃꯨꯡ ꯃꯅꯨꯡꯒꯤ ꯆꯥꯛꯈꯨꯝꯒꯤ ꯊꯕꯛ ꯄꯥꯟꯅꯗꯨꯅ ꯊꯣꯡꯕ ꯊꯥꯛꯄ ꯇꯧꯗꯨꯅ ꯆꯥꯔꯜꯁꯀꯤ ꯕ꯭ꯔꯦꯛꯐꯥꯁ ꯀꯩꯀꯩ ꯄꯤꯗꯨꯅ ꯊꯥꯔꯛꯑꯝꯃꯤ꯫ ꯅꯣꯡꯃ ꯆꯥꯔꯜꯁꯅ ꯃꯍꯥꯛꯀꯤ ꯊꯕꯛ ꯃꯐꯝꯗ ꯃꯍꯥꯛꯀꯤ ꯇꯤꯐꯤꯟ ꯕꯣꯛꯁ ꯍꯥꯏꯗꯣꯛꯄꯗ, ꯇꯤꯐꯤꯟ ꯍꯥꯡꯗꯣꯛꯄꯗ ꯆꯥꯛ ꯌꯥꯎꯔꯝꯃꯤ꯫ ꯅꯥꯀꯟ ꯅꯥꯝꯃ ꯇꯤꯐꯤꯟ ꯑꯃꯃꯨꯛ ꯍꯥꯡꯗꯣꯛꯄꯗ ꯃꯗꯨꯗꯁꯨ ꯆꯥꯛ ꯑꯣꯏꯔꯝꯃꯤ꯫ ꯃꯗꯨꯗ ꯆꯥꯔꯜꯁꯅ ꯁꯨꯖꯦꯟꯒꯤ ꯑꯅꯥꯕꯗꯣ ꯆꯤꯡꯅꯕ ꯍꯦꯟꯒꯠꯂꯛꯏ꯫ ꯑꯗꯨꯒ ꯃꯍꯥꯛꯅ ꯃꯍꯥꯛ ꯗꯣꯛꯇꯔꯗ ꯆꯠꯂꯒ ꯍꯪꯗꯕ ꯌꯥꯗꯦ ꯍꯥꯏꯗꯨꯅ ꯗꯣꯛꯇꯔ ꯌꯧꯔꯒ ꯃꯍꯥꯛꯅ ꯃꯍꯥꯛ ꯁꯨꯖꯦꯟꯒꯤ ꯅꯨꯄꯥꯅꯤ ꯍꯥꯏꯅ ꯃꯁꯛ ꯇꯥꯛꯇꯨꯅ ꯁꯨꯖꯦꯟꯒꯤ ꯑꯅꯥꯕꯒꯤ ꯃꯔꯝꯗ ꯍꯪꯉꯛꯑꯝꯃꯤ꯫ ꯃꯗꯨꯗ ꯗꯣꯛꯇꯔꯅ ꯁꯨꯖꯦꯟꯁꯦ ꯑꯜꯖꯥꯏꯃꯔꯅ ꯅꯥꯔꯦ, ꯃꯍꯥꯛ ꯂꯣꯏꯅꯃꯛ ꯀꯥꯎꯈ꯭ꯔꯅꯤ, ꯅꯍꯥꯛ ꯐꯥꯎꯕ ꯀꯥꯎꯔꯅꯤ ꯍꯥꯏꯗꯨꯅ ꯃꯍꯥꯛꯅ ꯆꯥꯔꯜꯁꯇ ꯍꯥꯏꯔꯛꯑꯝꯃꯤ꯫ ꯃꯗꯨꯗ ꯆꯥꯔꯜꯁꯅ ꯁꯥꯎꯔꯗꯨꯅ ꯗꯣꯛꯇꯔꯒꯤ ꯀꯣꯂꯔ ꯑꯗꯨ ꯄꯥꯏꯔꯒ, "ꯅꯪꯒꯨꯝꯕ ꯗꯣꯛꯇꯔ ꯑꯃꯅ ꯑꯩꯒꯤ ꯅꯨꯄꯤꯗ ꯑꯗꯨꯃꯥꯏꯅ ꯍꯥꯏꯕ ꯌꯥꯕ꯭ꯔꯥ?" ꯍꯥꯏꯔꯒ ꯃꯍꯥꯛꯅ ꯗꯣꯛꯇꯔ ꯑꯗꯨ ꯐꯨꯒꯦ ꯇꯧꯔꯝꯃꯤ꯫ ꯃꯗꯨꯗ ꯗꯣꯛꯇꯔ ꯑꯇꯩꯁꯤꯡ ꯑꯗꯨꯅ ꯆꯦꯟꯁꯤꯜꯂꯛꯇꯨꯅ ꯈꯥꯝꯗꯨꯅ ꯁꯨꯖꯦꯟ ꯂꯥꯌꯦꯡꯂꯤꯕ ꯗꯣꯛꯇꯔꯗꯣ ꯃꯍꯥꯛ ꯃꯁꯥꯒꯤ ꯅꯨꯄꯤꯗꯨꯁꯨ ꯑꯜꯖꯥꯏꯃꯔꯅ ꯅꯥꯕ ꯄꯦꯁꯦꯟꯅꯤ ꯍꯥꯏꯗꯨꯅ ꯆꯥꯔꯜꯁꯄꯨ ꯒ꯭ꯌꯥꯟ ꯇꯥꯍꯟꯗꯨꯅ ꯗꯣꯛꯇꯔ ꯃꯌꯥꯝꯁꯤꯡꯗꯨꯅ ꯍꯥꯏꯔꯛꯑꯝꯃꯤ꯫ ꯑꯗꯨꯒ ꯃꯈꯥ ꯇꯥꯅ, "ꯑꯩꯒꯤ ꯅꯨꯄꯤꯁꯨ ꯅꯍꯥꯛꯀꯤ ꯅꯨꯄꯤꯅ ꯅꯥꯕꯗꯣ ꯑꯗꯨꯒ ꯆꯞ ꯃꯥꯟꯅꯅ ꯅꯥꯏ꯫ ꯃꯍꯥꯛꯁꯦ ꯀꯨꯏꯅ ꯂꯥꯌꯦꯡꯂꯕ ꯃꯇꯨꯡꯗ, ꯅꯣꯡꯃ ꯈꯛꯇꯪ ꯀꯨꯏꯔꯕ ꯃꯇꯨꯡꯗ ꯄꯨꯡ 3 ꯈꯛꯇꯪꯒꯤ ꯑꯣꯏꯅ ꯒ꯭ꯌꯥꯟ ꯂꯥꯛꯈꯤ꯫ ꯑꯗꯨꯗꯨꯅ ꯃꯍꯥꯛꯀꯤ ꯒ꯭ꯌꯥꯟ ꯂꯥꯛꯄ ꯑꯔꯣꯏꯕꯗꯣ ꯑꯗꯨ ꯑꯣꯏꯈꯤ꯫ ꯆꯞ ꯃꯥꯟꯅꯩ, ꯅꯍꯥꯛꯀꯤ ꯅꯨꯄꯤꯁꯨ ꯁꯨꯖꯦꯟꯅ ꯅꯥꯔꯤꯁꯦ ꯑꯩꯒꯤ ꯅꯨꯄꯤꯅ ꯅꯥꯕꯗꯨꯒ ꯆꯞ ꯃꯥꯟꯅꯩ" ꯍꯥꯏꯗꯨꯅ ꯗꯣꯛꯇꯔꯗꯨꯅ ꯆꯥꯔꯜꯁꯇ ꯍꯥꯏꯔꯛꯑꯝꯃꯤ꯫ ꯃꯊꯪꯒꯤ ꯁꯤꯟꯗ ꯁꯨꯖꯦꯟ ꯄꯨꯂꯤꯁ ꯅꯨꯄꯥ ꯑꯃꯅ ꯃꯈꯨꯠ ꯁꯝꯗꯨꯅ ꯄꯨꯔꯒ ꯂꯥꯛꯄꯒꯤ ꯁꯤꯟ ꯑꯗꯨ ꯂꯩ꯫ ꯃꯔꯝꯗꯤ ꯁꯨꯖꯦꯟꯅ ꯃꯍꯥꯛꯀꯤ ꯂꯝꯕꯤ ꯑꯗꯣ ꯄꯨꯡꯀꯥꯎ ꯀꯥꯎꯔꯗꯨꯅ ꯃꯍꯥꯛ ꯀꯗꯥꯏꯗ ꯆꯠꯇꯣꯏꯅꯣ ꯈꯪꯗꯕꯗꯒꯤ ꯄꯨꯂꯤꯁ ꯅꯨꯄꯥꯗꯨꯅ ꯃꯈꯨꯠ ꯁꯝꯃꯒ ꯄꯨꯕꯤꯔꯛꯄꯅꯤ꯫ ꯉꯥꯏꯍꯥꯛ ꯆꯠꯂꯕ ꯃꯇꯨꯡꯗ ꯁꯨꯖꯦꯟꯅ ꯅꯨꯡꯁꯤꯅꯔꯝꯕ ꯅꯨꯄꯥꯗꯣ ꯑꯗꯨ ꯎꯕꯗ ꯁꯨꯖꯦꯟꯅ ꯃꯍꯥꯛꯄꯨ ꯆꯥꯔꯜꯁ ꯃꯥꯜꯂꯗꯨꯅ ꯉꯥꯏꯍꯥꯛꯇꯪ ꯃꯈꯣꯏ ꯑꯅꯤ ꯒꯥꯔꯗꯦꯟ ꯑꯃꯗ ꯐꯝꯂꯒ ꯋꯥꯔꯤ ꯁꯥꯕ ꯍꯧꯏ꯫ ꯃꯗꯨꯗ ꯁꯨꯖꯦꯟꯅ ꯈꯪꯅꯔꯝꯕ ꯅꯨꯄꯥ ꯑꯗꯨꯅ ꯃꯍꯥꯛꯀ ꯁꯨꯖꯦꯟꯒ ꯑꯃꯨꯛ ꯍꯟꯖꯟꯅꯔꯁꯦ ꯍꯥꯏꯗꯨꯅ ꯍꯥꯏꯔꯛꯑꯝꯃꯤ꯫ ꯃꯗꯨꯗ ꯁꯨꯖꯦꯟꯅ ꯃꯍꯥꯛ ꯆꯥꯔꯜꯁ ꯅꯠꯇꯦ ꯍꯥꯏꯕ ꯅꯤꯡꯁꯤꯡꯂꯗꯨꯅ ꯃꯍꯥꯛꯅ ꯍꯥꯏꯔꯛꯏ, "ꯑꯩ ꯂꯨꯍꯣꯡꯂꯦ, ꯑꯩꯒꯤ ꯏꯄꯨꯔꯣꯏꯕ ꯂꯩꯔꯦ, ꯑꯩ ꯏꯄꯨꯔꯣꯏꯕꯅ ꯌꯥꯝꯅ ꯂꯨꯅ ꯇꯧꯏ, ꯑꯩ ꯃꯍꯥꯛꯄꯨ ꯊꯥꯗꯣꯛꯄ ꯉꯝꯂꯣꯏ" ꯍꯥꯏꯔꯝꯂꯒ ꯃꯍꯥꯛꯅ ꯅꯨꯄꯥ ꯑꯗꯣ ꯍꯨꯟꯗꯣꯛꯑꯝꯂꯒ ꯃꯍꯥꯛꯅ ꯐꯨꯛ ꯍꯧꯒꯠꯂꯒ ꯅꯨꯄꯥꯗꯨꯒꯤ ꯃꯅꯥꯛꯇꯒꯤ ꯊꯣꯛꯂꯛꯈꯤ꯫ ꯑꯗꯨꯗꯨꯒ ꯅꯨꯄꯥꯗꯨꯅ ꯇꯤꯉꯛ ꯇꯤꯉꯛꯅ ꯁꯨꯖꯦꯟꯕꯨ ꯀꯧꯗꯨꯅ ꯂꯩꯍꯧꯏ꯫ ꯁꯨꯖꯦꯟꯁꯨ ꯇꯦꯛꯁꯤ ꯑꯃ ꯈꯥꯝꯂꯒ ꯇꯣꯡꯂꯒ ꯃꯌꯨꯝꯗ ꯍꯜꯂꯛꯈꯤ꯫ ꯅꯥꯀꯜ ꯑꯃꯔꯣꯝꯗ ꯆꯥꯔꯜꯁꯁꯨ ꯃꯊꯥ ꯌꯥꯝꯅ ꯁꯥꯅ ꯇꯧꯐꯝ ꯈꯪꯗꯅ ꯃꯌꯨꯝꯗ ꯍꯜꯂꯛꯈꯤ꯫ ꯑꯗꯨꯗꯨꯒ ꯃꯍꯥꯛꯅ ꯃꯌꯨꯝ ꯌꯧꯔꯀꯥꯟꯗ ꯑꯩꯕꯨ ꯀꯔꯤ ꯍꯥꯏꯗꯣꯏꯅꯣ ꯈꯜꯂꯒ ꯂꯩꯔꯤꯉꯩꯗ ꯃꯍꯥꯛꯅ ꯁꯨꯖꯦꯟꯒ ꯃꯌꯨꯝꯗ ꯊꯦꯡꯅꯈꯤ꯫ ꯁꯨꯖꯦꯟꯅ ꯆꯥꯔꯜꯁ ꯍꯦꯛ ꯎꯕꯒ ꯀꯞꯂꯒ ꯍꯥꯏꯔꯛꯏ, "ꯑꯩ ꯅꯍꯥꯛꯄꯨ ꯇꯞꯅ ꯇꯞꯅ ꯀꯥꯎꯔꯒ ꯑꯩ ꯏꯁꯥꯕꯨ ꯀꯥꯎꯔꯅꯤꯅ ꯗꯣꯛꯇꯔꯅ ꯍꯥꯏꯔꯛꯏ꯫ ꯑꯩ ꯅꯪꯕꯨꯗꯤ ꯊꯃꯣꯏ ꯁꯦꯡꯅ ꯅꯨꯡꯁꯤ, ꯑꯗꯣ ꯑꯩꯒꯤ ꯑꯅꯥꯕꯒꯤ ꯐꯤꯕꯝꯁꯤꯅ ꯑꯩꯕꯨ ꯄꯨꯟꯁꯤ ꯆꯨꯞꯄ ꯅꯪꯕꯨ ꯑꯗꯨꯝ ꯀꯥꯎꯔꯗꯣꯏꯔꯥ?" ꯍꯥꯏꯗꯨꯅ ꯁꯨꯖꯦꯟꯅ ꯀꯞꯂꯒ ꯍꯥꯏꯔꯛꯏ꯫ ꯁꯨꯖꯦꯟꯒꯤ ꯋꯥꯍꯩꯗꯨꯅ ꯐꯥꯖꯤꯟꯕ ꯉꯝꯗ꯭ꯔꯕ ꯆꯥꯔꯜꯁꯀꯤ ꯊꯃꯣꯏ ꯀꯥꯏꯔꯗꯨꯅ ꯃꯍꯥꯛꯁꯨ ꯊꯃꯣꯏ ꯁꯣꯛꯅ ꯀꯞꯂꯒ ꯁꯨꯖꯦꯟꯕꯨ ꯊꯦꯝꯖꯤꯟꯕꯤꯔꯒ ꯍꯥꯏꯔꯝꯃꯤ, "ꯑꯩꯅ ꯍꯤꯡꯂꯤꯕ ꯄꯨꯟꯁꯤꯁꯦ ꯅꯪ ꯈꯛꯇꯒꯤꯅꯤ, ꯅꯪ ꯌꯥꯎꯗꯅ ꯑꯩ ꯀꯩꯁꯨ ꯍꯤꯡꯕ ꯉꯝꯂꯣꯏ꯫ ꯑꯩꯅ ꯍꯤꯡꯂꯤꯕꯁꯦ ꯅꯪꯒꯤꯅꯤ, ꯅꯪ ꯀꯩꯁꯨ ꯋꯥꯒꯅꯨ, ꯅꯪꯅ ꯀꯥꯎꯈ꯭ꯔꯕꯁꯨ ꯑꯩꯅ ꯅꯍꯥꯛꯄꯨ ꯅꯤꯡꯁꯤꯡꯍꯟꯒꯅꯤ꯫ ꯑꯩ ꯅꯪꯕꯨ ꯊꯃꯣꯏ ꯁꯦꯡꯅ ꯅꯨꯡꯁꯤꯌꯦ" ꯍꯥꯏꯗꯨꯅ ꯆꯥꯔꯜꯁꯅ ꯇꯧꯐꯝ ꯈꯪꯗꯗꯅ ꯀꯞꯄꯗꯨꯗ ꯁꯨꯖꯦꯟꯅꯁꯨ ꯆꯥꯔꯜꯁꯄꯨ ꯃꯄꯨꯛꯅꯤꯡꯗ ꯐꯥꯊꯕꯤꯔꯝꯃꯤ꯫ ꯆꯥꯔꯜꯁꯅ ꯃꯊꯪꯒꯤ ꯁꯤꯟꯗ ꯁꯨꯖꯦꯟꯅ ꯀꯥꯎꯗꯅꯕ ꯍꯥꯏꯗꯨꯅ ꯆꯦ ꯃꯆꯦꯠ ꯃꯆꯦꯠꯇ ꯐꯛꯂꯥꯡꯗ ꯅꯞꯄ ꯅꯞꯄꯒ ꯏꯔꯒ ꯊꯝꯕꯤꯔꯝꯃꯤ꯫ ꯑꯗꯨ ꯎꯕꯗ ꯁꯨꯖꯦꯟꯅꯁꯨ ꯍꯦꯟꯅ ꯆꯥꯔꯜꯁꯄꯨ ꯅꯨꯡꯁꯤꯔꯝꯃꯤ꯫ ꯁꯨꯖꯦꯟꯅ ꯍꯥꯏꯔꯛꯏ, "ꯉꯁꯤꯗꯤ ꯑꯣꯐꯤꯁꯇꯒꯤ ꯈꯤꯇꯪ ꯉꯟꯅ ꯍꯜꯂꯛꯑꯣ, ꯑꯩ ꯅꯍꯥꯛꯄꯨ ꯌꯥꯝꯅ ꯎꯅꯤꯡꯉꯦ, ꯑꯩ ꯅꯪꯕꯨ ꯌꯥꯝꯅ ꯃꯤꯁ ꯇꯧꯋꯦ" ꯍꯥꯏꯔꯒ꯫ ꯃꯊꯪꯒꯤ ꯁꯤꯟꯗ ꯁꯨꯖꯦꯟꯅ ꯗꯣꯔ ꯕꯦꯜ ꯈꯤꯡꯉꯦ ꯍꯥꯏꯗꯨꯅ ꯊꯣꯡ ꯍꯥꯡꯗꯣꯛꯎꯕꯗ ꯃꯍꯥꯛꯀ ꯍꯥꯟꯅ ꯅꯨꯡꯁꯤꯅꯔꯝꯕ ꯅꯨꯄꯥꯗꯣ ꯑꯗꯨ ꯂꯦꯞꯄꯒ ꯂꯩꯔꯝꯃꯤ꯫ ꯑꯗꯨꯕꯨ ꯁꯨꯖꯦꯟꯒꯤ ꯂꯥꯏꯅꯥꯗꯨꯅ ꯃꯍꯥꯛꯀꯤ ꯃꯄꯨꯔꯣꯏꯕꯕꯨ ꯀꯥꯎꯊꯣꯛꯇꯨꯅ ꯃꯍꯥꯛꯀ ꯅꯨꯡꯁꯤꯅꯔꯝꯕ ꯅꯨꯄꯥꯗꯨꯒ ꯋꯥꯔꯤ ꯁꯥꯟꯅꯕ ꯍꯧꯕꯒ ꯆꯥꯔꯜꯁꯅ ꯃꯇꯝꯗꯨꯗ ꯂꯥꯛꯑꯝꯃꯤ꯫ ꯁꯨꯖꯦꯟꯅ ꯏꯄꯥ ꯄꯥꯈꯠꯅ ꯃꯍꯥꯛꯀ ꯅꯨꯡꯁꯤꯅꯔꯝꯕ ꯅꯨꯄꯥꯗꯨꯒꯤ ꯃꯔꯨꯝꯗꯨꯗ ꯂꯣꯠꯂꯝꯃꯤ꯫ ꯑꯗꯨꯕꯨ ꯆꯥꯔꯜꯁꯅ ꯁꯥꯎꯔꯗꯨꯅ ꯃꯍꯥꯛꯀ ꯅꯨꯡꯁꯤꯅꯔꯝꯕ ꯅꯨꯄꯥꯗꯨꯒꯤ ꯃꯁꯝ ꯑꯗꯨ ꯄꯥꯏꯔꯒ ꯃꯄꯥꯟꯗ ꯐꯨꯔ ꯐꯨꯔꯒ ꯄꯨꯊꯣꯔꯛꯏ꯫ ꯃꯗꯨꯗ ꯁꯨꯖꯦꯟꯅ ꯈꯥꯝꯅꯕ ꯍꯣꯠꯅꯩ, ꯑꯗꯨꯕꯨ ꯈꯥꯝꯕꯗꯤ ꯉꯝꯗꯦ꯫ ꯁꯨꯖꯦꯟ ꯇꯔꯪ ꯑꯃꯗ ꯇꯥꯎꯗꯨꯅ ꯂꯩꯔꯒ ꯂꯩꯔꯝꯃꯤ꯫ ꯅꯥꯀꯟ ꯑꯃꯔꯣꯝꯗꯅ ꯃꯍꯥꯛꯀꯤ ꯃꯄꯥꯗꯨꯅ ꯅꯣꯡꯉꯥꯜꯂꯒ ꯆꯥꯔꯜꯁꯀꯤ ꯃꯌꯨꯝꯗ ꯂꯥꯛꯂꯒ, "ꯉꯔꯥꯡꯒꯤ ꯊꯧꯗꯣꯛꯇꯣ ꯅꯨꯡꯉꯥꯏꯇꯦ, ꯅꯈꯣꯏ ꯑꯅꯤ ꯂꯥꯞꯊꯣꯛꯅꯔꯣ, ꯑꯩ ꯏꯆꯥꯅꯨꯄꯤꯕꯨ ꯂꯥꯌꯦꯡꯅꯕ ꯄꯨꯔꯒꯦ꯫ ꯂꯥꯌꯦꯡꯂꯒ ꯃꯍꯥꯛ ꯐꯍꯜꯂꯒ ꯑꯃꯨꯛ ꯅꯪꯒꯤ ꯅꯅꯥꯛꯇ ꯊꯤꯜꯂꯛꯀꯦ" ꯍꯥꯏꯗꯨꯅ ꯆꯥꯔꯜꯁꯇ ꯃꯍꯥꯛꯀꯤ ꯃꯀꯨꯕꯣꯛꯅ ꯍꯥꯏꯔꯛꯑꯝꯃꯤ꯫ ꯃꯗꯨꯗ ꯆꯥꯔꯜꯁꯅ ꯈꯨꯝꯃꯛꯏ, "ꯑꯩꯒꯤ ꯅꯨꯄꯤꯅꯤ, ꯑꯩꯅ ꯑꯁꯨꯛ ꯌꯥꯝ ꯊꯃꯣꯏ ꯁꯦꯡꯅ ꯅꯨꯡꯁꯤꯔꯤꯁꯤꯕꯨ, ꯑꯩ ꯃꯍꯥꯛꯄꯨ ꯑꯗꯨꯝ ꯂꯥꯌꯦꯡꯅꯤ, ꯉꯝꯅꯕ ꯑꯩ ꯃꯥꯒꯤ ꯁꯦꯕꯥ ꯇꯧꯅꯤ"꯫ ꯑꯗꯨ ꯍꯥꯏꯅꯔꯤꯉꯩ ꯇꯥꯟꯖꯥꯗꯨꯗ ꯁꯨꯖꯦꯟꯅ ꯅꯥꯀꯟꯗ ꯂꯦꯞꯄꯛꯇꯨꯅ ꯃꯍꯥꯛꯀꯤ ꯂꯥꯏꯅꯥꯗꯨꯅ ꯃꯔꯝ ꯑꯣꯏꯔꯒ ꯃꯁꯥꯒꯤ ꯀꯟꯇ꯭ꯔꯣꯜ ꯄꯨꯝꯅꯃꯛ ꯃꯥꯡꯉꯗꯨꯅ ꯃꯍꯥꯛꯁꯨ ꯃꯐꯝ ꯑꯗꯨꯗ ꯑꯗꯨꯝ ꯃꯄꯥꯟ ꯊꯣꯛꯆꯜꯂꯛꯑꯝꯃꯤ꯫ ꯃꯗꯨꯗ ꯆꯥꯔꯜꯁꯅ ꯃꯍꯥꯛꯀꯤ ꯂꯤꯠꯂꯝꯃꯤꯕ ꯐꯨꯔꯤꯠ ꯑꯗꯨ ꯂꯧꯊꯣꯛꯂꯒ ꯑꯆꯣꯠꯄ ꯂꯩꯃꯥꯏ ꯑꯗꯣ ꯃꯍꯥꯛꯅ ꯃꯍꯥꯛꯀꯤ ꯐꯨꯔꯤꯠꯇꯨꯅ ꯇꯩꯊꯣꯛꯑꯝꯃꯤ꯫ ꯃꯊꯪꯒꯤ ꯁꯤꯟꯗ ꯆꯥꯔꯜꯁꯅ ꯁꯨꯖꯦꯟ ꯃꯈꯣꯏ ꯑꯅꯤꯅ ꯌꯥꯝꯅ ꯄꯥꯝꯖꯕ ꯌꯨꯝꯒꯤ ꯃꯑꯣꯡ ꯑꯃ ꯁꯨꯖꯦꯟꯗ ꯌꯦꯡꯍꯟꯗꯨꯅ ꯍꯥꯏꯔꯛꯑꯝꯃꯤ, "ꯁꯤꯒꯤ ꯌꯨꯝ ꯑꯁꯦ ꯑꯩꯈꯣꯏ ꯑꯅꯤ ꯂꯩꯅꯕ ꯁꯤ ꯁꯥꯔꯗꯧꯅꯤ" ꯍꯥꯏꯗꯨꯅ ꯁꯨꯖꯦꯟꯅꯁꯨ ꯌꯥꯝꯅ ꯄꯥꯝꯖꯅ ꯌꯦꯡꯉꯝꯃꯤ꯫ ꯑꯗꯨꯒ ꯆꯥꯔꯜꯁꯇ ꯍꯥꯏꯔꯛꯑꯝꯃꯤ, "ꯀꯔꯝ ꯀꯥꯟꯗꯕꯨ ꯏꯕꯥꯅꯤꯅ ꯂꯩꯃꯤꯟꯅꯕ ꯐꯪꯗꯣꯏꯅꯣ ꯃꯁꯤ ꯌꯨꯝꯁꯤꯗ?" ꯍꯥꯏꯗꯨꯅ꯫ ꯁꯨꯖꯦꯟꯅ ꯏꯆꯝ ꯆꯝꯅ ꯍꯪꯉꯝꯕ ꯋꯥꯍꯪꯗꯨꯗ ꯆꯥꯔꯜꯁ ꯊꯃꯣꯏ ꯁꯣꯛꯅ, ꯊꯃꯣꯏ ꯀꯥꯏꯔꯗꯨꯅ ꯃꯍꯥꯛꯅ ꯃꯄꯥꯟꯗ ꯊꯣꯛꯂꯛꯑꯒ ꯀꯞꯄ ꯌꯥꯕ ꯀꯞꯂꯒ ꯇꯨꯃꯤꯟꯅ ꯑꯣꯐꯤꯁꯇ ꯆꯠꯈꯤ꯫ ꯆꯥꯔꯜꯁ ꯍꯦꯛ ꯆꯠꯈꯤꯕꯒ ꯁꯨꯖꯦꯟꯅ ꯆꯥꯔꯜꯁ ꯃꯈꯣꯏ ꯑꯅꯤꯒꯤ ꯐꯣꯇꯣꯗ ꯌꯦꯡꯂꯒ ꯑꯣꯛ ꯈꯣꯡꯈꯩ ꯀꯞꯂꯒ ꯃꯍꯥꯛꯅ ꯆꯤꯊꯤ ꯑꯃ ꯏꯔꯒ ꯊꯝꯃꯝꯃꯤ꯫ "ꯑꯩꯅ ꯆꯤꯊꯤꯁꯦ ꯏꯔꯤꯕꯁꯦ ꯅꯪꯅ ꯍꯜꯂꯛꯑꯒ ꯄꯥꯔꯀꯥꯟꯗꯗꯤ ꯑꯩ ꯌꯨꯝꯗ ꯂꯩꯔꯝꯃꯔꯣꯏ꯫ ꯑꯩꯅ ꯃꯔꯝ ꯑꯣꯏꯔꯒ ꯅꯪꯕꯨ ꯑꯁꯨꯛ ꯌꯥꯝ ꯑꯣꯠꯂꯦ꯫ ꯅꯪꯅ ꯑꯩꯕꯨ ꯊꯃꯣꯏ ꯁꯦꯡꯅ ꯅꯨꯡꯁꯤꯔꯒꯗꯤ ꯅꯪ ꯑꯩꯕꯨ ꯊꯤꯔꯛꯀꯅꯨ" ꯍꯥꯏꯔꯝꯂꯒ ꯃꯍꯥꯛꯅ ꯆꯤꯊꯤ ꯊꯝꯃꯝꯃꯤ꯫ ꯆꯥꯔꯜꯁꯅ ꯃꯗꯨ ꯄꯥꯕꯗ ꯊꯃꯣꯏ ꯁꯣꯛꯅ ꯊꯃꯣꯏ ꯀꯥꯏꯔꯗꯨꯅ ꯇꯧꯐꯝ ꯈꯪꯗꯗꯅ ꯆꯥꯔꯜꯁꯁꯨ ꯀꯞꯄ ꯌꯥꯕ ꯀꯞꯂꯒ ꯃꯍꯥꯛꯅ ꯀꯔꯤ ꯇꯧꯁꯤꯒꯦꯅ ꯈꯜꯂꯒ ꯃꯍꯥꯛꯀꯤ ꯃꯀꯨꯕꯣꯛꯀꯤ ꯃꯅꯥꯛꯇ ꯃꯍꯥꯛꯅ ꯂꯥꯛꯑꯝꯃꯤ꯫ ꯃꯗꯨꯗ ꯃꯀꯨꯕꯣꯛꯅ ꯆꯥꯔꯜꯁ ꯍꯦꯛ ꯎꯕꯒ ꯃꯆꯥꯅꯨꯄꯤꯒ ꯃꯍꯥꯛꯀꯒꯤ ꯗꯥꯏꯚꯣꯔꯁ ꯄꯦꯄꯔ ꯑꯗꯣ ꯄꯤꯔꯝꯃꯤ꯫ ꯃꯗꯨꯗ ꯆꯥꯔꯜꯁꯅ ꯈꯣꯏꯗꯧ ꯁꯥꯎꯅꯤꯡꯂꯗꯨꯅ ꯃꯍꯥꯛꯅ ꯆꯦ ꯑꯗꯨ ꯁꯦꯒꯥꯏꯔꯒ, "ꯑꯩꯒꯤ ꯅꯨꯄꯤꯅꯤ, ꯑꯩ ꯃꯍꯥꯛꯄꯨ ꯈꯥꯏꯅꯕ ꯉꯝꯃꯣꯏ, ꯑꯩ ꯃꯍꯥꯛ ꯐꯪꯗ꯭ꯔꯤꯐꯥꯎ ꯊꯤꯅꯤ" ꯍꯥꯏꯔꯝꯂꯒ ꯃꯍꯥꯛ ꯃꯌꯨꯝꯗ ꯍꯜꯂꯛꯈꯤ꯫ ꯇꯧꯐꯝ ꯈꯪꯗꯗꯅ ꯐꯝꯃ ꯂꯩꯔꯤꯉꯩꯗ ꯆꯥꯔꯜꯁꯅ ꯄꯨꯂꯤꯁ ꯁ꯭ꯇꯦꯁꯟꯗ ꯂꯥꯛꯇꯨꯅ ꯁꯨꯖꯦꯟ ꯃꯥꯡꯈꯤꯕꯒꯤ ꯔꯤꯄꯣꯔꯠ ꯏꯔꯗꯨꯅ ꯄꯨꯂꯤꯁꯅꯁꯨ ꯁꯨꯖꯦꯟꯕꯨ ꯊꯤꯍꯜꯂꯝꯃꯤ, ꯑꯗꯨꯕꯨ ꯄꯨꯂꯤꯁꯅ ꯊꯤꯕ ꯐꯪꯈꯤꯗꯦ꯫ ꯅꯣꯡꯃ ꯏꯈꯪ ꯈꯪꯍꯧꯗꯅ ꯆꯥꯔꯜꯁꯀꯤ ꯊꯣꯡꯖꯤꯟꯄꯥꯟꯗ ꯆꯤꯊꯤ ꯑꯃ ꯊꯦꯡꯅꯩ꯫ ꯃꯗꯨ ꯁꯨꯖꯦꯟꯅ ꯊꯥꯔꯛꯄꯅꯤ꯫ ꯃꯗꯨ ꯎꯔꯨꯕꯗ ꯆꯥꯔꯜꯁꯅ ꯏꯈꯪ ꯈꯪꯍꯧꯗꯅ ꯃꯕꯨꯛꯅꯤꯡ ꯏꯅꯨꯡ ꯅꯨꯡꯁꯤꯔꯗꯨꯅ, "ꯑꯩ ꯃꯁꯤ ꯊꯤꯗꯕ ꯌꯥꯗꯦ, ꯃꯁꯤꯒꯤ ꯑꯦꯗ꯭ꯔꯦꯁꯁꯦ" ꯍꯥꯏꯔꯒ ꯃꯍꯥꯛꯅ ꯒꯥꯔꯤ ꯊꯧꯗꯣꯛꯇꯨꯅ ꯁꯨꯖꯦꯟ ꯊꯤꯅꯕ ꯊꯣꯛꯂꯛꯑꯝꯃꯤ꯫ ꯃꯍꯥꯛꯅ ꯒꯥꯔꯤ ꯊꯧꯔꯤꯉꯩꯗ ꯗꯣꯛꯇꯔꯅ ꯍꯥꯏꯕ ꯋꯥꯍꯩꯗꯣ ꯅꯤꯡꯁꯤꯡꯂꯛꯇꯨꯅ ꯈꯜꯂꯝꯃꯤ, "ꯗꯣꯛꯇꯔꯒꯤ ꯅꯨꯄꯤꯅ ꯄꯨꯡ 3 ꯅꯤꯡꯁꯤꯡꯉꯤ, ꯑꯗꯨꯕꯨ ꯁꯨꯖꯦꯟꯅ ꯑꯩꯕꯨ ꯄꯨꯡ ꯀꯌꯥ ꯅꯤꯡꯁꯤꯡꯕꯤꯗꯣꯏꯅꯣ?" ꯈꯜꯂꯒ ꯍꯣꯁꯄꯤꯇꯥꯜ ꯑꯗꯨꯒꯤ ꯑꯦꯗ꯭ꯔꯦꯁꯇ ꯌꯧꯔꯛꯑꯝꯃꯤ꯫ ꯍꯣꯁꯄꯤꯇꯥꯜ ꯌꯧꯔꯒ ꯆꯥꯔꯜꯁꯄꯨ ꯅꯔꯁ ꯑꯃꯅ ꯁꯨꯖꯦꯟꯒꯤ ꯂꯩꯐꯝ ꯀꯥ ꯑꯗꯨꯗ ꯄꯨꯁꯜꯂꯛꯑꯝꯃꯤ꯫ ꯑꯗꯨꯒ ꯁꯨꯖꯦꯟꯗꯤ ꯑꯗꯨꯒꯤ ꯀꯥ ꯑꯗꯨꯗ ꯂꯩꯔꯝꯗꯦ꯫ ꯆꯥꯔꯜꯁꯅ ꯀꯣꯏꯌꯦꯡ ꯌꯦꯡꯕꯗ ꯁꯨꯖꯦꯟꯒ ꯃꯍꯥꯛꯀꯒꯤ ꯐꯣꯇꯣ ꯑꯃ ꯃꯤꯡꯁꯦꯜꯗ ꯅꯞꯄꯒ ꯂꯩꯕꯗꯣ ꯎꯔꯛꯑꯝꯃꯤ꯫ ꯐꯣꯇꯣꯗꯨꯒꯤ ꯃꯈꯥꯗ ꯅꯨꯡꯙꯪ ꯌꯦꯛꯄ ꯆꯦ ꯃꯆꯥ ꯑꯃꯁꯨ ꯅꯞꯄꯝꯃꯤ꯫ ꯑꯗꯨꯒ ꯆꯥꯔꯜꯁꯅ ꯊꯣꯡꯅꯥꯎꯗꯒꯤ ꯃꯈꯥꯗ ꯌꯦꯡꯂꯤꯉꯩꯗ ꯅꯔꯁꯅ ꯆꯥꯔꯜꯁꯀꯤ ꯃꯈꯨꯠꯇ ꯗ꯭ꯔꯣꯌꯤꯡ ꯕꯨꯛ ꯑꯃ ꯄꯤꯔꯛꯂꯒ ꯍꯥꯏꯔꯛꯑꯝꯃꯤ, "ꯁꯤꯒꯤꯁꯦ ꯁꯨꯖꯦꯟꯅ ꯅꯨꯡꯇꯤꯒꯤ ꯃꯍꯥꯛ ꯌꯦꯛꯄ ꯁꯥꯟꯅꯩ, ꯁꯤꯒꯤ ꯁꯛꯇꯝꯁꯦ ꯀꯥꯎꯗꯅꯕꯅꯦ" ꯍꯥꯏꯗꯨꯅ꯫ ꯃꯗꯨ ꯇꯥꯕꯗ ꯆꯥꯔꯜꯁꯅ ꯍꯦꯟꯅ ꯊꯃꯣꯏ ꯁꯣꯛꯈꯤ꯫ ꯍꯣꯁꯄꯤꯇꯥꯜꯒꯤ ꯗꯥꯏꯅꯤꯡ ꯍꯣꯜꯗ ꯃꯈꯣꯏ ꯄꯨꯟꯅ ꯀꯔꯤꯒꯨꯝꯕ ꯑꯃ ꯆꯥꯃꯤꯟꯅꯁꯦꯅ ꯐꯝꯂꯤꯉꯩꯗ ꯆꯥꯔꯜꯁꯄꯨ ꯁꯨꯖꯦꯟꯅ ꯅꯤꯡꯁꯤꯡꯕ ꯉꯝꯗꯕꯗꯨꯗ ꯆꯥꯔꯜꯁꯅ ꯑꯅꯣꯞ ꯑꯃꯨꯕ ꯑꯃ ꯎꯞꯁꯜꯂꯒ ꯃꯍꯥꯛꯀꯤ ꯇꯥꯔꯛꯀꯗꯕ ꯃꯄꯤ ꯑꯗꯣ ꯈꯥꯝꯂꯒ ꯊꯃꯣꯏ ꯁꯣꯛꯅ ꯀꯞꯅꯤꯡꯕꯗꯣ ꯈꯥꯡꯖꯜꯂꯒ ꯂꯩꯔꯒ ꯅꯔꯁ ꯅꯨꯄꯤꯗꯨꯗ ꯑꯦꯗ꯭ꯔꯦꯁ ꯑꯃ ꯄꯤꯔꯒ ꯁꯨꯖꯦꯟꯒ ꯂꯥꯛꯃꯤꯟꯅꯧ ꯍꯥꯏꯔꯝꯂꯒ ꯃꯍꯥꯛ ꯆꯠꯈꯤ꯫ ꯆꯥꯔꯜꯁꯅ ꯍꯥꯏꯔꯝꯕ ꯃꯐꯝꯗꯨꯗ ꯅꯔꯁꯇꯨꯅ ꯁꯨꯖꯦꯟꯕꯨ ꯄꯨꯔꯛꯈꯤ꯫ ꯑꯗꯨꯕꯨ ꯄꯨꯔꯛꯂꯤꯕ ꯃꯐꯝ ꯑꯗꯣ ꯆꯥꯔꯜꯁꯀ ꯁꯨꯖꯦꯟꯒ ꯑꯍꯥꯟꯕ ꯊꯦꯡꯅꯈꯤꯕ ꯃꯐꯝꯗꯨꯅꯤ꯫ ꯆꯥꯔꯜꯁꯅ ꯁꯨꯖꯦꯟꯒꯤꯗꯃꯛꯇ ꯊꯣꯡ ꯍꯥꯡꯗꯣꯔꯛꯏ꯫ ꯆꯥꯔꯜꯁꯀꯤ ꯃꯅꯤꯡꯗ ꯊꯃꯣꯏ ꯁꯣꯛꯅ ꯀꯞꯇꯨꯅ ꯂꯩꯔꯤꯕ ꯁꯨꯖꯦꯟꯒꯤ ꯏꯃꯨꯡ ꯃꯅꯨꯡꯗꯨ ꯎꯔꯨꯕꯗ ꯁꯨꯖꯦꯟꯁꯨ ꯃꯄꯨꯛꯅꯤꯡ ꯈꯤꯇꯪ ꯅꯨꯡꯁꯤ꯫ ꯑꯗꯨꯗꯨꯒ ꯃꯍꯥꯛꯅ ꯆꯥꯔꯜꯁꯄꯨ ꯌꯥꯝꯅ ꯅꯨꯡꯁꯤꯅ ꯌꯦꯡꯈꯤ꯫ ꯏꯅꯧ ꯅꯧꯅ ꯀꯨꯏꯅ ꯅꯤꯡꯁꯤꯡꯂꯨꯗ꯭ꯔꯕ ꯅꯨꯡꯁꯤꯕꯗꯣ ꯈꯪꯅꯤꯡ ꯅꯤꯡꯁꯤꯡꯉꯛꯄꯗꯨꯗ ꯁꯨꯖꯦꯟꯕꯨ ꯆꯥꯔꯜꯁꯅ ꯃꯈꯨꯠ ꯁꯝꯗꯨꯅ ꯒꯥꯔꯤꯗ ꯀꯣꯏꯕ ꯄꯨꯔꯛꯈꯤ꯫ ꯒꯥꯔꯤ ꯃꯅꯨꯡꯗ ꯆꯥꯔꯜꯁꯅ ꯁꯨꯖꯦꯟꯒꯤ ꯃꯈꯨꯠ ꯄꯥꯏꯔꯒ ꯗꯣꯛꯇꯔꯅ ꯍꯥꯏꯕ ꯋꯥꯍꯩꯗꯣ ꯈꯪꯅꯤꯡ ꯅꯤꯡꯁꯤꯡꯉꯛꯏ꯫ "ꯗꯣꯛꯇꯔꯒꯤ ꯅꯨꯄꯤꯗꯤ ꯄꯨꯡ 3 ꯈꯛꯇꯪ ꯅꯤꯡꯁꯤꯡꯉꯛꯑꯦ ꯍꯥꯏꯕꯅꯤ, ꯑꯗꯨꯕꯨ ꯑꯩꯒꯤ ꯁꯨꯖꯦꯟꯁꯤꯅ ꯄꯨꯡ ꯀꯌꯥ ꯅꯤꯡꯁꯤꯡꯕꯤꯗꯣꯏꯅꯣ?" ꯍꯥꯏꯔꯒ ꯈꯜꯂꯤꯉꯩ ꯇꯥꯟꯖꯥꯗꯨꯗ ꯆꯥꯔꯜꯁꯇ ꯁꯨꯖꯦꯟꯅ ꯆꯦꯠꯅ ꯀꯣꯜꯂꯒ, "ꯑꯩ ꯅꯪꯕꯨ ꯌꯥꯝꯅ ꯃꯤꯁ ꯇꯧꯋꯦ, ꯑꯩ ꯅꯪꯕꯨ ꯌꯥꯝꯅ ꯅꯤꯡꯁꯤꯡꯉꯦ, ꯑꯩ ꯅꯪꯕꯨ ꯌꯥꯝꯅ ꯅꯨꯡꯁꯤꯔꯛꯑꯦ ꯉꯁꯤꯗꯤ" ꯍꯥꯏꯔꯒ ꯁꯨꯖꯦꯟꯅ ꯆꯥꯔꯜꯁꯇ ꯅꯨꯡꯁꯤꯅ ꯅꯣꯛꯐꯦꯠ ꯇꯧꯔꯒ ꯌꯦꯡꯂꯛꯈꯤ꯫ ꯆꯥꯔꯜꯁꯅꯁꯨ ꯁꯨꯖꯦꯟꯗ ꯅꯨꯡꯁꯤꯅ ꯌꯦꯡꯖꯩ꯫ ꯑꯁꯨꯝꯅ ꯃꯈꯣꯏ ꯑꯅꯤ ꯅꯤꯡꯁꯤꯡꯅꯔꯒ ꯅꯨꯡꯁꯤꯅ ꯐꯤꯂꯝ ꯑꯁꯦ ꯂꯣꯏꯁꯤꯟꯈꯤ꯫ ꯑꯁꯤꯒꯨꯝꯕ ꯀꯣꯔꯤꯌꯥꯟ ꯐꯤꯂꯝꯁꯤꯡ ꯑꯁꯤ ꯄꯥꯝꯂꯒꯗꯤ ꯍꯔꯥꯎ ꯁꯤꯀꯣꯕꯨ ꯃꯌꯥꯝꯅ ꯁꯕꯁꯀ꯭ꯔꯥꯏꯕ ꯇꯧꯕꯤꯔꯝꯃꯨ, ꯂꯥꯏꯛ ꯇꯧꯕꯤꯔꯝꯃꯨ, ꯑꯗꯨꯒ ꯃꯊꯪꯒꯤ ꯐꯤꯂꯝ ꯉꯥꯏꯃꯤꯟꯅꯁꯤ꯫